ꯈꯨꯔꯨꯝꯖꯔꯤ꯫ ꯑꯗꯣꯝꯅ ꯌꯦꯡꯕꯤꯔꯤꯕ ꯑꯁꯤ ꯅꯣꯔꯠ ꯏꯁ ꯋꯤꯟꯗꯣꯒꯤ ꯃꯣꯔꯅꯤꯡ ꯑꯦꯅꯥꯂꯥꯏꯁꯤꯁ꯫ ꯃꯤꯠꯌꯦꯡ ꯊꯥꯕꯤꯔꯤꯕ ꯃꯌꯥꯝ ꯄꯨꯝꯅꯃꯛꯄꯨ ꯑꯍꯥꯟꯕꯃꯛꯇꯗ ꯔꯥꯀꯦꯁꯣꯔ ꯊꯧꯗꯥꯝꯅ ꯇꯔꯥꯝꯅ ꯑꯣꯛꯆꯔꯤ ꯑꯃꯗꯤ ꯉꯁꯤ ꯏꯝꯐꯥꯜꯗ ꯐꯣꯡꯈꯤꯕ ꯄꯥꯎꯆꯦꯁꯤꯡ ꯈꯟꯅꯅꯕꯒꯤꯗꯃꯛꯇ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯑꯣꯖꯥ ꯄꯦꯅꯦꯂꯤꯁ ꯑꯁꯤ ꯃꯌꯥꯝꯗ ꯑꯍꯥꯟꯕꯃꯛꯇꯗ ꯁꯛꯇꯥꯛꯆꯔꯝꯒꯦ꯫ ꯑꯣꯖꯥ ꯗꯣꯛꯇꯔ ꯌꯥꯀꯣꯄꯝ ꯗꯥꯀꯦꯁꯣꯔ, ꯑꯣꯊꯔ ꯑꯦꯟ ꯀꯂꯝꯅꯤꯁ, ꯑꯣꯖꯥꯕꯨ ꯑꯍꯥꯟꯕꯃꯛꯇꯗ ꯇꯔꯥꯝꯅ ꯑꯣꯛꯆꯔꯤ꯫ ꯑꯣꯖꯥ, ꯉꯁꯤ ꯏꯝꯐꯥꯜꯗ ꯐꯣꯡꯈꯤꯕ ꯑꯩꯈꯣꯏꯒꯤ ꯄꯥꯎꯆꯦꯁꯤꯡ ꯃꯔꯨꯑꯣꯏꯕꯁꯤꯡ ꯑꯩ ꯑꯍꯥꯟꯕꯗ ꯄꯥꯊꯣꯛꯆꯔꯝꯒꯦ꯫ 23ꯒꯤ ꯃꯦ 3ꯗꯒꯤ ꯀꯨꯀꯤ ꯔꯤꯂꯤꯐ ꯀꯦꯝꯞꯇ ꯆꯪꯕ ꯃꯩꯇꯩ MLA ꯈꯦꯝꯆꯥꯟꯅ ꯍꯥꯜꯂꯒꯁꯨ ꯀꯨꯀꯤ ꯈꯨꯜꯗ ꯆꯪꯂꯒ ꯃꯩꯇꯩ ꯑꯃꯗꯤ ꯀꯨꯀꯤ ꯂꯤꯗꯔ ꯃꯤꯇꯤꯡ ꯇꯧꯕꯗꯤ MLA ꯔꯟꯖꯤꯠꯅ ꯍꯥꯟꯈꯤ ꯍꯥꯏꯔꯤ꯫ ꯑꯃꯗꯤ ꯑꯩꯈꯣꯏꯒꯤ ꯀ꯭ꯌꯥꯝꯒꯩ ꯄꯥꯠ ꯑꯍꯥꯟꯕꯤ ꯊꯣꯡ ꯁꯥꯕꯗ ꯃꯔꯤ ꯂꯩꯅꯔꯤꯕꯁꯤꯡꯒꯤ ꯃꯊꯛꯇ ꯂꯩꯉꯥꯛꯅ ꯃꯤꯠꯌꯦꯡ ꯆꯪꯗ꯭ꯔꯕꯗꯤ ꯊꯣꯡꯁꯤ ꯁꯥꯕꯗ ꯃꯔꯤ ꯂꯩꯅꯔꯤꯕ ꯄꯕ꯭ꯂꯤꯛ ꯋꯥꯔꯛ ꯗꯤꯄꯥꯔꯠꯃꯦꯟ, PWDꯒꯤ ꯃꯤꯑꯣꯏꯁꯤꯡ ꯑꯃꯗꯤ ꯊꯤꯀꯥꯗꯥꯔꯒꯤ ꯃꯊꯛꯇ ꯂꯣꯒꯤ ꯑꯦꯛꯁꯟ ꯂꯧꯔꯒꯅꯤ ꯍꯥꯏꯅ ꯀꯩꯔꯣꯜ ꯂꯩꯀꯥꯏꯒꯤ ꯃꯤꯁꯤꯡꯅ ꯊꯝꯂꯛꯂꯤ꯫ ꯑꯣꯖꯥ, ꯑꯗꯨꯒ ꯑꯩꯅ ꯑꯍꯥꯟꯕꯗ ꯄꯨꯈꯠꯆꯅꯤꯡꯕ ꯄꯣꯏꯟꯠꯁꯦ ꯑꯩꯈꯣꯏꯒꯤ 2023ꯒꯤ ꯃꯦ 3ꯒꯤ ꯃꯇꯨꯡꯗ ꯑꯩꯈꯣꯏꯒꯤ ꯀꯨꯀꯤꯒꯤ ꯔꯤꯂꯤꯐ ꯀꯦꯝꯞꯇ ꯆꯪꯕ ꯍꯥꯟꯕꯁꯤ ꯑꯩꯈꯣꯏꯒꯤ ꯁꯤꯡꯖꯃꯩ ACꯒꯤ MLA ꯈꯦꯝꯆꯥꯟꯅ ꯍꯥꯜꯂꯒꯁꯨ, ꯑꯗꯨꯒ ꯑꯩꯈꯣꯏ ꯀꯨꯀꯤꯒ ꯃꯩꯇꯩꯒ ꯌꯥꯅꯅꯕ ꯃꯤꯇꯤꯡ ꯁꯤꯟꯕꯗꯤ MLA ꯔꯟꯖꯤꯠꯅ ꯍꯥꯜꯂꯤ ꯍꯥꯏꯕꯒꯤ ꯄꯥꯎ ꯑꯃꯁꯨ ꯂꯥꯛꯏ꯫ ꯑꯩꯈꯣꯏ ꯉꯔꯥꯡꯃꯛꯇꯁꯨ ꯑꯩꯈꯣꯏꯒꯤ ꯀꯨꯀꯤꯒꯤ ꯔꯤꯂꯤꯐ ꯀꯦꯝꯞꯇ ꯁꯤꯡꯖꯃꯩ ACꯒꯤ MLAꯅ ꯆꯠꯇꯨꯅ ꯎꯅꯔꯨꯕ ꯑꯃꯗꯤ ꯀꯨꯀꯤꯒꯤ ꯁꯥꯏꯠꯇꯒꯤ ꯑꯃꯨꯛ ꯊꯣꯛꯂꯛꯄ ꯅꯣꯇꯤꯁ ꯑꯃꯅ ꯔꯤꯂꯤꯐ ꯀꯦꯝꯞꯇ ꯂꯩꯔꯤꯕ ꯅꯨꯄꯥꯁꯤꯡꯅ ꯊꯕꯛ ꯁꯨꯕ ꯆꯠꯂꯤꯉꯩꯗ ꯂꯥꯛꯑꯝꯕꯅꯤ, ꯃꯗꯨ ꯑꯩꯈꯣꯏꯅ ꯁꯄꯣꯔꯠ ꯇꯧꯗꯦ ꯍꯥꯏꯕꯒꯤ ꯆꯦꯔꯣꯜ ꯑꯃꯁꯨ ꯑꯃꯨꯛ ꯊꯥꯗꯣꯔꯛꯂꯤ꯫ ꯑꯗꯨꯒ ꯀꯨꯀꯤꯒꯤ ꯔꯤꯂꯤꯐ ꯀꯦꯝꯞꯇ ꯆꯠꯇꯨꯅ ꯑꯋꯥ ꯅꯨꯡꯉꯥꯏ ꯆꯪꯕ ꯌꯥꯅꯕꯒꯤ ꯋꯥꯔꯤ ꯋꯥꯇꯥꯏ ꯁꯥꯟꯅꯔꯨꯕ MLA ꯑꯣꯖꯥ ꯈꯦꯝꯆꯥꯟꯗꯁꯨ ꯄꯕ꯭ꯂꯤꯛꯀꯤ ꯑꯣꯏꯕ ꯃꯌꯥꯝ ꯑꯃ ꯄꯦꯟꯗꯕ ꯃꯌꯥꯝ ꯂꯥꯛꯄꯤꯔꯤ꯫ ꯑꯣꯖꯥ, ꯃꯁꯤ ꯑꯐꯕ ꯈꯣꯡꯊꯥꯡꯅꯤ ꯍꯥꯏꯕꯤꯒꯗ꯭ꯔꯥ, ꯅꯠꯇ꯭ꯔꯒ ꯃꯁꯤ ꯀꯔꯤꯅꯤ ꯍꯥꯏꯕꯤꯅꯤꯡꯉꯤ? ꯆꯪꯕ ꯌꯥꯔꯒꯗꯤ ꯑꯩꯈꯣꯏꯁꯨ ꯑꯅꯥ ꯂꯥꯏꯌꯦꯡ ꯆꯠꯀꯗꯕ ꯃꯌꯥꯝ ꯑꯃ ꯂꯩ, ꯐ꯭ꯂꯥꯏꯠ ꯇꯤꯀꯦꯠ ꯀꯛꯄ ꯉꯝꯗꯕ ꯃꯌꯥꯝ ꯑꯃ ꯂꯩ, ꯑꯩꯈꯣꯏ ꯃꯈꯥꯗ ꯆꯠꯆꯔꯒꯦ ꯍꯥꯏꯕꯒꯤꯁꯨ ꯀꯌꯥ ꯑꯃꯁꯨ ꯂꯥꯛꯏ꯫ ꯑꯣꯖꯥ, ꯁꯤ ꯑꯍꯥꯟꯕꯗ ꯀꯔꯤ ꯃꯣꯠ ꯊꯝꯕꯤꯅꯤꯡꯉꯤ, ꯑꯣꯖꯥ? ꯑꯍꯥꯟꯕꯃꯛꯇꯗ ꯅꯣꯔꯠ ꯏꯁ ꯋꯤꯟꯗꯣꯒꯤ ꯑꯌꯨꯛꯀꯤ ꯅ꯭ꯌꯨꯁ ꯑꯦꯅꯥꯂꯥꯏꯁꯤꯁ ꯃꯤꯠꯌꯦꯡ ꯇꯥꯕꯤꯕ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯑꯩꯈꯣꯏꯅ ꯁꯤꯒꯤ ꯄꯣꯠꯁꯤ ꯃꯌꯥꯝꯁꯤ ꯍꯧꯖꯤꯛꯁꯤ ꯑꯩꯈꯣꯏꯒꯤ ꯃꯌꯥꯝ ꯂꯣꯏ ꯈꯪꯅꯔꯦ꯫ ꯃꯦ 3rdꯀꯤ, 2023ꯒꯤ ꯃꯦ 3rdꯇꯒꯤ ꯍꯧꯖꯤꯛ ꯐꯥꯎꯕꯗ ꯃꯅꯤꯄꯨꯔꯗ ꯇꯪꯗꯨ ꯂꯩꯇꯥꯗꯕ ꯐꯤꯕꯝ ꯑꯃ ꯃꯤꯄꯨꯝ ꯈꯨꯗꯤꯡꯃꯛꯅ ꯃꯥꯌꯣꯛꯅꯔꯤ ꯍꯥꯏꯕꯁꯤ ꯂꯣꯏꯅꯃꯛꯅ ꯈꯪꯅꯔꯕ, ꯍꯟꯖꯤꯟ ꯍꯟꯖꯤꯟ ꯉꯥꯡꯅꯔꯕ, ꯑꯗꯨꯒ ꯑꯩꯈꯣꯏꯅ ꯑꯃꯨꯛ ꯍꯟꯅ ꯑꯦꯛꯁꯄ꯭ꯂꯦꯟ ꯇꯧꯕꯒꯤ ꯃꯊꯧ ꯂꯩꯇ꯭ꯔꯕ ꯄꯣꯠ ꯑꯃꯅꯤ ꯍꯥꯏꯕꯁꯦ ꯑꯩ ꯃꯌꯥꯝꯗ ꯑꯗꯨꯝ ꯊꯝꯖꯔꯤ꯫ ꯑꯗꯨꯗꯒꯤ ꯍꯧꯔꯒ, ꯅꯨꯃꯤꯠꯇꯨꯗꯒꯤ ꯍꯧꯔꯒ ꯉꯁꯤ ꯐꯥꯎꯗ ꯑꯩꯈꯣꯏꯒꯤ ꯃꯅꯤꯄꯨꯔꯗ ꯄꯤꯁ ꯑꯦꯟ ꯇ꯭ꯔꯦꯡꯀ꯭ꯋꯤꯂꯤꯇꯤꯁꯤ ꯃꯦꯟꯇꯦꯟ ꯇꯧꯕ ꯌꯥꯅꯅꯕ ꯎꯄꯥꯏ ꯀꯌꯥ ꯑꯃ ꯒꯣꯔꯃꯦꯟꯒꯤ ꯃꯥꯏꯀꯩꯗꯒꯤ, CSOꯁꯤꯡꯒꯤ ꯃꯥꯏꯀꯩꯗꯒꯤ, ꯇꯣꯉꯥꯟ ꯇꯣꯉꯥꯟꯕ ꯑꯦꯊꯅꯤꯛ ꯀꯝꯃꯨꯅꯤꯇꯤꯁ ꯃꯌꯥꯝꯁꯤꯡꯒꯤ ꯃꯥꯏꯀꯩꯗꯒꯤ ꯍꯧꯖꯤꯛ ꯐꯥꯎꯗ ꯍꯣꯠꯅꯔꯒ ꯂꯥꯛꯏ꯫ ꯑꯗꯨꯗꯒꯤ ꯍꯣꯠꯅꯔꯛꯄꯁꯤꯗꯩꯗ ꯃꯍꯩ ꯌꯥꯜꯂꯛꯇꯕꯗꯒꯤ PR ꯐꯥꯎ ꯊꯝꯖꯤꯜꯂꯛꯇꯅ ꯍꯧꯖꯤꯛ ꯃꯅꯤꯄꯨꯔꯗ PR ꯂꯩꯉꯥꯛꯀꯤ ꯆꯂꯥꯏꯔꯤ꯫ ꯑꯦꯅꯤꯃꯦꯇꯦꯗ ꯁꯁꯄꯦꯟꯁꯟ ꯊꯝꯃꯒ ꯑꯦꯁꯦꯝꯕ꯭ꯂꯤꯒꯤ ꯑꯩꯈꯣꯏꯒꯤ ꯄꯤꯄꯜꯁ ꯔꯤꯄ꯭ꯔꯖꯦꯟꯇꯦꯇꯤꯞꯅ ꯗꯦꯃꯣꯀ꯭ꯔꯦꯁꯤꯗ ꯂꯩꯉꯥꯛꯆꯒꯗꯕ ꯄꯣꯠꯁꯤ ꯃꯥꯒꯤ ꯏꯟꯇꯔꯤꯝ ꯑꯦꯔꯦꯟꯖꯃꯦꯟ ꯑꯃ ꯑꯣꯏꯅ ꯑꯩꯈꯣꯏꯒꯤ PR ꯂꯩꯉꯥꯛ ꯐꯥꯎ ꯍꯧꯖꯤꯛ ꯂꯩꯔꯒ ꯂꯩꯔꯤꯕ ꯃꯇꯝ ꯑꯃꯅꯤ꯫ ꯃꯁꯤꯗꯩꯗ ꯁꯤꯗꯒꯤ PR ꯂꯩꯉꯥꯛ ꯂꯥꯛꯄꯗꯒꯤ ꯑꯩꯈꯣꯏꯒꯤ ꯍꯥꯟꯅ ꯂꯩꯔꯝꯕ ꯇꯦꯟꯁꯟ, ꯅꯣꯡꯃꯩ ꯀꯥꯞꯅꯕꯒꯤ ꯃꯈꯣꯜ ꯈꯔ ꯈꯔ ꯇꯞꯅ ꯇꯞꯅ ꯈꯔ ꯈꯔ ꯑꯩꯈꯣꯏꯒꯤ ꯍꯟꯖꯤꯟꯅꯔꯛꯄ, ꯇꯥꯔꯛꯇꯕ ꯃꯇꯝꯁꯤꯗꯩꯗ MLA ꯍꯧꯖꯤꯛ ꯉꯥꯡꯅꯔꯤꯕ ꯑꯩꯈꯣꯏꯒꯤ ꯑꯦꯡꯀꯔꯅ ꯄꯟꯕꯤꯔꯤꯕ ꯑꯩꯈꯣꯏ ꯁꯨꯒꯅꯨ ꯀꯦꯟꯗ꯭ꯔꯒꯤ ꯑꯣꯅꯔꯦꯕꯜ MLA Ranjit, ꯑꯗꯨꯒ ꯑꯩꯈꯣꯏꯒꯤ ꯁꯤꯡꯖꯃꯩ ACꯒꯤ MLA ꯌꯨꯝꯅꯥꯝ ꯈꯦꯝꯆꯥꯟ, ꯃꯣꯏꯅ ꯁꯤꯗꯩꯗ ꯀꯨꯀꯤ ꯂꯤꯗꯔꯁꯤꯡꯒ ꯎꯅꯔꯒ ꯋꯥꯔꯤ ꯁꯥꯟꯅꯕ, ꯀꯨꯀꯤꯒꯤ ꯃꯔꯛꯇ ꯆꯠꯄ ꯈꯣꯠꯄ ꯑꯗꯨꯅꯦꯅ ꯍꯥꯏꯅꯕ ꯈꯣꯠꯅꯕꯁꯦ ꯑꯩꯅ ꯍꯥꯜꯂꯤ ꯍꯥꯟꯗꯦꯒꯤ ꯅꯠꯇ꯭ꯔꯒ ꯑꯗꯨꯒꯤ ꯁꯤꯗ ꯑꯩ ꯃꯊꯧ ꯇꯥꯗꯦꯅ ꯈꯜꯂꯦꯕꯀꯣ꯫ ꯕꯤꯡ ꯑꯦ ꯔꯦꯁꯄꯣꯟꯁꯤꯕꯜ ꯄꯔꯁꯟ, ꯂꯩꯕꯥꯛꯁꯤꯒꯤ ꯃꯣꯏ MLAꯅꯦꯕ, ꯑꯃ ꯑꯣꯏꯒꯦꯔꯥ ꯑꯃ ꯑꯣꯏꯒꯦꯔꯥ ꯇꯧꯐꯝ ꯊꯣꯛꯄꯅꯦꯕꯀꯣ, ꯍꯣꯠꯅꯐꯝ ꯊꯣꯛꯄꯅꯦꯕ꯫ ꯎꯄꯥꯏ ꯀꯌꯥ ꯑꯃ ꯊꯤꯕ ꯇꯥꯕꯅꯤ꯫ ꯍꯥꯏꯗꯤ ꯄꯣꯂꯤꯇꯤꯁꯤꯌꯥꯟꯁꯤꯡ ꯑꯁꯤꯗꯤ ꯑꯩꯈꯣꯏꯅ ꯌꯦꯡꯕ ꯃꯇꯝꯗ, ꯑꯩꯈꯣꯏꯅ ꯎꯕ ꯃꯇꯝꯗ ꯃꯣꯏꯗꯤ ꯑꯩꯈꯣꯏꯒꯤ ꯂꯣꯁꯤ ꯈꯛꯇꯅ ꯂꯣꯏꯅ ꯕꯥꯏꯟ ꯇꯧꯅꯤ ꯍꯥꯏꯕꯁꯨ ꯌꯥꯔꯣꯏ, ꯑꯦꯊꯅꯤꯛꯀꯤ ꯂꯩꯔꯤꯕ ꯂꯦꯚꯦꯜꯗ ꯕꯥꯏꯟ ꯇꯧꯅꯤ ꯍꯥꯏꯕꯁꯨ ꯌꯥꯔꯣꯏ꯫ ꯃꯁꯤꯒꯤ ꯇꯣꯉꯥꯟꯕ ꯔꯥꯖ ꯙꯔꯃ ꯍꯥꯏꯕ ꯑꯃ ꯂꯩꯔꯤꯑꯕ ꯃꯣꯏꯒꯤ ꯄꯣꯂꯤꯇꯤꯁꯤꯌꯥꯟꯁꯤꯡ ꯑꯁꯤꯗꯗꯤꯀꯣ꯫ ꯃꯤꯄꯨꯝ ꯈꯨꯗꯤꯡꯃꯛꯁꯤ ꯃꯥꯒꯤ ꯑꯥꯏꯗꯤꯌꯥ, ꯃꯥꯒꯤ ꯅꯦꯁꯅꯦꯜ ꯑꯥꯏꯗꯤꯌꯥꯗꯨ, ꯃꯥꯅ ꯁꯥꯒꯠꯆꯔꯤꯕ ꯅꯦꯁꯅꯦꯜ ꯑꯥꯏꯗꯤꯌꯥꯗꯨꯒꯤ ꯀꯌꯥꯝ ꯄꯥꯛ ꯆꯥꯎꯏ ꯍꯥꯏꯅ ꯃꯥꯅ ꯈꯟꯖꯔꯤꯕ ꯑꯥꯏꯗꯤꯌꯥꯗꯨꯒꯤ ꯃꯅꯨꯡꯗ ꯂꯩꯕ ꯃꯤꯄꯨꯝ ꯈꯨꯗꯤꯡꯃꯛꯁꯦ ꯃꯥꯗꯤ ꯃꯥꯒꯤ ꯐꯨꯔꯨꯞꯅꯤ, ꯃꯥꯒꯤ ꯖꯥꯇꯤꯅꯤ, ꯃꯥꯒꯤ ꯃꯤꯑꯣꯏꯅꯦꯅ ꯃꯥꯗꯤ ꯈꯟꯕ ꯇꯥꯕꯅꯦꯕ꯫ ꯃꯗꯨꯗ ꯑꯩꯈꯣꯏꯅ ꯃꯥꯅ ꯂꯩꯔꯤꯕ, ꯃꯥꯅ ꯁꯥꯒꯠꯂꯤꯕ ꯑꯥꯏꯗꯤꯌꯥꯗꯨꯒꯤ ꯃꯅꯨꯡ ꯂꯩꯔꯤꯕ ꯐꯨꯔꯨꯞ ꯑꯃꯒꯤ ꯃꯅꯨꯡꯗ ꯃꯥ ꯑꯣꯏꯔꯝꯕ ꯌꯥꯏ, ꯑꯃ ꯑꯣꯏꯕ ꯌꯥꯏ, ꯑꯃ ꯑꯣꯏꯕ ꯌꯥꯏ, ꯑꯗꯨꯅ ꯋꯥ ꯑꯃꯅꯦꯕ꯫ ꯕꯠ ꯃꯥꯅ ꯁꯥꯒꯠꯂꯤꯕ ꯃꯥꯒꯤ ꯑꯥꯏꯗꯤꯌꯥ ꯑꯣꯐ ꯅꯦꯁꯟꯗꯣ, ꯃꯥꯒꯤ ꯑꯗꯨꯒꯤ ꯃꯅꯨꯡꯗ ꯂꯩꯔꯤꯕ, ꯆꯜꯂꯤꯕ ꯃꯤꯑꯣꯏꯕ ꯀꯥꯡꯂꯨꯞꯇꯨ ꯑꯗꯨ ꯑꯩꯒꯤ ꯃꯤꯅꯤ ꯍꯥꯏꯅ ꯃꯥꯗꯤ ꯎꯕꯒꯤ ꯃꯤꯠꯌꯦꯡ ꯑꯃ ꯆꯪꯉꯦꯕꯀꯣ꯫ ꯃꯁꯤꯒꯤ ꯄꯣꯠꯁꯤꯕꯨ ꯑꯩꯈꯣꯏꯅ ꯔꯥꯖ ꯙꯔꯃ ꯍꯥꯏꯔꯤꯁꯤꯅꯦꯕꯀꯣ꯫ ꯑꯩꯈꯣꯏ ꯙꯔꯃ ꯑꯁꯤ ꯇꯣꯉꯥꯟꯕ ꯃꯥꯒꯤ ꯄꯣꯂꯤꯇꯤꯁꯤꯌꯥꯟꯁꯤꯡ ꯑꯁꯤꯅ, ꯅꯤꯡꯊꯧꯁꯤꯡ ꯑꯁꯤꯅ ꯆꯠꯀꯗꯕ ꯙꯔꯃ ꯑꯃ ꯂꯩꯔꯤꯕ, ꯃꯗꯨꯕꯨ ꯑꯩꯈꯣꯏꯅ ꯔꯥꯖ ꯙꯔꯃ ꯍꯥꯏꯅ ꯈꯪꯉꯤ꯫ ꯍꯥꯏꯔꯤꯕ ꯄꯣꯠꯇꯨꯒꯤ ꯃꯥꯒꯤ ꯃꯅꯨꯡ ꯆꯟꯅ, ꯍꯥꯏꯔꯤꯕ ꯃꯤꯠꯌꯦꯡꯗꯨꯒꯤ ꯃꯅꯨꯡ ꯆꯟꯅ ꯑꯦꯅꯤ ꯀꯥꯏꯟ ꯑꯣꯐ ꯁꯤꯆꯨꯋꯦꯁꯟ ꯑꯃꯗ ꯁꯦꯇꯜ ꯇꯧꯅꯕ ꯍꯣꯠꯅꯕ, ꯄꯣꯂꯤꯇꯤꯁꯤꯌꯥꯟꯁꯤꯡ ꯑꯁꯤꯗꯤ ꯃꯥꯅ ꯆꯠꯄ ꯌꯥꯗꯦ ꯍꯥꯏꯕ, ꯃꯥꯅ ꯎꯅꯕ ꯌꯥꯗꯦ ꯍꯥꯏꯕ, ꯏꯚꯟ ꯃꯥꯏ ꯃꯊꯛꯇ ꯂꯥꯜꯍꯧꯔꯤꯕ ꯀꯣ, ꯂꯩꯕꯥꯛ ꯊꯨꯒꯥꯏꯅꯤ ꯍꯧꯔꯤꯕ ꯀꯥꯡꯕꯨꯗꯨꯁꯨ ꯃꯥꯗꯤ ꯎꯅꯕ ꯇꯥꯕꯅꯤ꯫ ꯃꯔꯝꯗꯤ ꯃꯥ ꯀꯟꯚꯤꯟꯁ ꯇꯧꯔꯒ ꯃꯥꯒꯤ ꯄꯣꯠꯇꯨꯗ ꯄꯨꯔꯛꯅꯕ, ꯅꯪꯒꯤ ꯄꯣꯠꯇꯨ ꯁꯤꯅꯤ, ꯁꯤꯅꯤ, ꯁꯤꯅꯤ ꯍꯥꯏꯗꯅ ꯋꯥꯔꯤ ꯁꯥꯟꯅꯗ꯭ꯔꯗꯤ, ꯗꯥꯏꯂꯣꯛ ꯇꯧꯗ꯭ꯔꯗꯤ ꯀꯃꯥꯏꯅ ꯑꯩꯈꯣꯏꯒꯤ ꯌꯥꯅꯕꯁꯤ ꯀꯃꯥꯏꯅ ꯄꯨꯔꯛꯀꯅꯤ? ꯑꯗꯨꯅ ꯃꯥꯅ ꯄꯣꯂꯤꯇꯤꯁꯤꯌꯥꯟꯁꯤꯡ ꯑꯁꯤꯗꯤ ꯗꯥꯏꯂꯣꯛ ꯇꯧꯕ ꯇꯥꯕꯅꯤ꯫ ꯃꯗꯨꯒꯤ ꯄꯣꯠꯇꯨ ꯃꯥꯅ ꯊꯑꯣꯏꯅ ꯆꯠꯇꯕ ꯑꯣꯏꯔꯝꯕ ꯌꯥꯏ, ꯂꯝꯕꯤ ꯆꯠꯄꯗ ꯊꯦꯡꯅꯕ ꯑꯣꯏꯔꯝꯕ ꯌꯥꯏ, ꯑꯃ ꯑꯣꯏꯔꯝꯕ ꯌꯥꯏ, ꯃꯤꯁꯟꯗꯨ ꯇꯣꯉꯥꯟꯕ ꯑꯣꯏꯔꯝꯕꯗꯤ ꯌꯥꯏ꯫ ꯕꯠ ꯃꯥꯒꯤꯗꯤ ꯇꯧꯐꯝ ꯊꯣꯛꯄ ꯃꯊꯧ ꯑꯃꯅꯦꯅ ꯃꯥ ꯇꯧꯖꯔꯤꯕꯅꯦꯕꯀꯣ꯫ ꯃꯗꯨꯗ ꯃꯌꯥꯝꯅ ꯌꯥꯅꯤꯡꯕ ꯌꯥꯅꯤꯡꯗꯕ ꯀꯃꯦꯟ ꯄꯤꯕ ꯍꯥꯏꯗꯨꯅ ꯃꯥꯒꯤ ꯃꯥꯒꯤ ꯃꯣꯠ ꯑꯣꯏꯅ ꯂꯩꯅꯈ꯭ꯔꯦꯀꯣ꯫ ꯕꯠ ꯃꯥꯒꯤꯗꯤ ꯇꯧꯐꯝ ꯊꯣꯛꯄꯅꯦ꯫ ꯑꯩꯈꯣꯏꯅ ꯄꯥꯝꯃꯤꯁꯤ ꯃꯅꯤꯄꯨꯔꯗ ꯄꯤꯁ ꯑꯦꯟ ꯇ꯭ꯔꯦꯡꯀ꯭ꯋꯤꯂꯤꯇꯤ ꯍꯜꯂꯛꯄ, ꯇꯪꯗꯨ ꯂꯩꯇꯥꯕ ꯍꯥꯟꯅꯒꯤ ꯐꯤꯕꯝꯗꯨꯒꯤ ꯃꯅꯤꯄꯨꯔꯗꯨꯅꯦ ꯃꯌꯥꯝ ꯄꯥꯝꯅꯔꯤꯁꯦ꯫ ꯃꯁꯤꯒꯤꯗꯃꯛꯇ ꯃꯤ ꯑꯃꯅ ꯅꯠꯇ꯭ꯔꯒ ꯀꯅꯥꯒꯨꯝꯕ ꯂꯨꯞ ꯑꯃꯅ ꯂꯝꯕꯤ ꯑꯃ, ꯎꯄꯥꯏ ꯑꯃ, ꯄꯥꯝꯕꯩ ꯑꯃ ꯊꯤꯖꯔꯒ ꯃꯗꯨꯒꯤ ꯍꯣꯠꯅꯕ ꯃꯇꯝꯗ ꯃꯗꯨꯒꯤ ꯇꯧꯐꯝ ꯊꯣꯛꯄ ꯃꯊꯧꯗꯣ, ꯃꯗꯨ ꯑꯩꯈꯣꯏꯅ ꯃꯗꯨꯗꯩꯗ ꯑꯩꯈꯣꯏꯅ ꯌꯥꯝ ꯀꯥ ꯍꯦꯟꯅ ꯑꯗꯨ ꯑꯗꯨ ꯍꯥꯏꯅ ꯑꯩꯈꯣꯏꯅ ꯅꯩꯅꯕ ꯑꯃ ꯑꯃ ꯇꯧꯕ ꯍꯥꯏꯕꯁꯦ, ꯃꯗꯨ ꯃꯥ ꯃꯥꯒꯤ ꯃꯣꯠꯅꯤ꯫ ꯑꯗꯨꯒ ꯃꯥꯗꯤ ꯇꯧꯔꯤꯕ ꯄꯣꯠꯇꯨꯗꯩꯗ ꯃꯥꯒꯤ ꯃꯊꯧ ꯑꯃꯅꯦꯅ ꯇꯧꯖꯔꯤꯕꯅꯦꯕꯀꯣ꯫ ꯃꯗꯨꯅ ꯑꯐꯕ ꯄꯣꯔꯛꯑꯒꯗꯤ ꯃꯗꯨ ꯑꯩꯈꯣꯏ ꯑꯐꯕ ꯑꯃꯅꯦꯅ ꯑꯩꯈꯣꯏ ꯂꯧꯕ ꯇꯥꯕꯅꯦꯕꯀꯣ꯫ ꯑꯗꯨꯒ ꯍꯧꯖꯤꯛ ꯍꯧꯖꯤꯛ ꯍꯦꯛꯇ ꯈꯦꯝꯆꯥꯟꯅ ꯆꯠꯂꯨꯔꯦ, ꯑꯗꯒꯤ ꯇꯥꯃꯣ ꯔꯟꯖꯤꯠꯅ ꯎꯅꯔꯨꯔꯦ ꯍꯥꯏꯗꯅ ꯍꯦꯛꯇ ꯂꯣꯏꯅꯃꯛ ꯍꯟꯖꯤꯜꯂꯒ ꯂꯣꯏꯅꯃꯛ ꯇꯧꯕ ꯌꯥꯒꯗꯕꯗꯤ ꯅꯠꯇꯦꯕ꯫ ꯃꯇꯝ ꯆꯪꯒꯅꯦꯕ꯫ ꯃꯔꯝꯗꯤ ꯑꯩꯈꯣꯏꯅ ꯁꯤꯆꯨꯋꯦꯁꯟ ꯑꯃꯗ ꯑꯦꯗꯥꯞ ꯇꯧꯔꯛꯄ ꯍꯥꯏꯕꯁꯦ ꯑꯩꯈꯣꯏꯒꯤ ꯅ꯭ꯌꯨꯂꯤ ꯕꯣꯔꯟ ꯆꯥꯏꯜꯒꯨꯝꯕꯅꯦꯕ꯫ ꯑꯉꯥꯡ ꯑꯃ ꯃꯥꯒꯤ ꯋꯨꯝꯗꯩ ꯇꯥꯔꯛꯄ ꯃꯇꯝꯗ ꯑꯉꯥꯡꯗꯨ ꯑꯣꯄꯟ ꯁ꯭ꯄꯦꯁꯇ ꯊꯝꯕ ꯌꯥꯔꯣꯏꯕ꯫ ꯃꯔꯝꯗꯤ ꯃꯉꯣꯟꯗ ꯄ꯭ꯔꯤꯚꯦꯟꯇꯤꯞ ꯃꯤꯖꯔꯁ ꯈꯔ ꯂꯧꯒꯅꯤ, ꯄ꯭ꯔꯣꯇꯦꯛꯁꯟ ꯄꯤꯒꯅꯤ, ꯌꯣꯝꯁꯤꯟꯒꯅꯤ, ꯑꯃ ꯇꯧꯒꯅꯤ, ꯑꯃ ꯇꯧꯒꯅꯤ, ꯃꯥ ꯀꯔꯤ ꯀꯔꯤ ꯂꯥꯛꯀꯅꯤ ꯍꯥꯏꯅꯤ꯫ ꯇꯞꯅ ꯇꯞꯅ ꯑꯩꯈꯣꯏꯒꯤ ꯂꯩꯔꯤꯕ ꯏꯟꯚꯥꯏꯔꯟꯃꯦꯟꯁꯤꯗ ꯑꯦꯀ꯭ꯂꯦꯃꯦꯇꯥꯏꯁ ꯇꯧꯅꯕ ꯍꯣꯠꯅꯔꯛꯀꯅꯤ꯫ ꯑꯗꯨꯗꯒꯤ ꯃꯊꯟꯇ ꯃꯥꯁꯤ ꯃꯥꯒꯤ ꯏꯝꯃ꯭ꯌꯨꯅꯤꯇꯤꯗꯨ ꯕꯨꯁ ꯇꯧꯔꯕ ꯃꯇꯨꯡꯗ ꯁꯣꯁꯥꯏꯇꯤꯁꯤꯒ ꯃꯥ ꯑꯦꯗꯥꯞ ꯇꯧ, ꯑꯦꯟꯀꯥꯎꯟꯇꯔ ꯇꯧꯔꯀꯥꯟꯗ ꯄꯨ ꯂꯩꯔꯛꯀꯗꯣꯏꯅꯦꯕ꯫ ꯑꯗꯨꯃꯥꯏꯅ ꯇꯧꯗꯅ ꯍꯧꯖꯤꯛꯀꯤ ꯂꯩꯔꯤꯕ ꯑꯩꯈꯣꯏꯒꯤ ꯗꯤꯁꯄ꯭ꯂꯦꯁ ꯄꯔꯁꯟ ꯃꯌꯥꯝ ꯑꯃ, IDPꯁꯤꯡ, ꯔꯤꯂꯤꯐ ꯀꯦꯝꯞꯇ ꯂꯩꯔꯤꯕ ꯈꯣꯠꯂꯤ ꯃꯌꯥꯝꯁꯤꯡ ꯑꯁꯦ, ꯃꯁꯤꯁꯨ ꯃꯥꯅ ꯂꯩꯔꯤꯕ ꯃꯐꯝꯗꯨꯗꯒꯤ ꯐꯠ ꯂꯥꯎꯅ ꯖꯒꯥ ꯑꯃꯗ ꯍꯣꯡꯗꯣꯔꯛꯄ ꯀꯥꯟꯗ, ꯍꯣꯡꯗꯣꯛꯏꯕ ꯃꯐꯝꯗꯨꯗ ꯃꯥ ꯑꯦꯀ꯭ꯂꯦꯃꯦꯇꯥꯏꯁ ꯇꯧꯕ, ꯏꯟꯚꯥꯏꯔꯟꯃꯦꯟꯇꯨ ꯑꯦꯀ꯭ꯂꯦꯃꯦꯇꯥꯏꯁ ꯇꯧꯕ ꯃꯊꯧ ꯇꯥꯏꯌꯦꯕꯀꯣ꯫ ꯑꯗꯨꯒꯤꯗꯃꯛꯇ ꯑꯩꯈꯣꯏꯅ ꯁꯄꯣꯔꯇꯤꯞ ꯃꯤꯖꯔꯁ ꯃꯌꯥꯝ ꯑꯃ ꯆꯪꯉꯦꯕꯀꯣ꯫ ꯑꯗꯨ ꯃꯌꯥꯝꯁꯤꯡꯗꯨ ꯃꯇꯝ ꯆꯪꯒꯅꯤ, ꯈꯨꯗꯛꯇ ꯂꯣꯏꯅꯃꯛ ꯌꯥꯔꯣꯏ꯫ ꯌꯥꯔꯤꯕ ꯃꯌꯥꯝꯁꯤꯡ ꯑꯁꯤ ꯇꯞꯅ ꯇꯞꯅ ꯑꯩꯈꯣꯏ ꯍꯣꯠꯅꯔꯀꯥꯟꯁꯤꯗ ꯑꯩꯈꯣꯏ ꯍꯥꯟꯅꯒꯤ ꯐꯤꯕꯝꯗꯨꯗ ꯍꯜꯂꯛꯅꯕ ꯑꯩꯈꯣꯏ ꯍꯣꯠꯅꯕ ꯍꯥꯏꯕꯁꯤ ꯑꯩꯈꯣꯏ ꯃꯤꯑꯣꯏꯕ ꯄꯨꯝꯅꯃꯛꯀꯤ ꯊꯧꯗꯥꯡꯅꯦꯕꯀꯣ꯫ ꯑꯗꯨꯒꯤ ꯎꯄꯥꯏ ꯑꯃ ꯑꯣꯏꯅ ꯍꯣꯠꯅꯖꯕ ꯑꯣꯏꯔꯝꯒꯅꯦꯅ ꯈꯜꯂꯦ ꯑꯩꯒꯤ ꯃꯣꯠꯇꯗꯤꯀꯣ꯫ ꯃꯁꯤ ꯇꯨ ꯁꯝ ꯑꯦꯛꯁꯇꯦꯟ ꯄꯣꯖꯤꯇꯤꯚꯂꯤ ꯑꯗꯨꯝ ꯌꯦꯡꯕꯁꯨ ꯌꯥꯏꯑꯕꯀꯣ꯫ ꯌꯥꯝ ꯀꯥ ꯍꯦꯟꯅ ꯑꯩꯈꯣꯏ ꯁꯤꯗꯩꯗ꯫ ꯑꯗꯨ ꯑꯣꯏꯇꯥꯔꯒꯗꯤ ꯑꯩꯈꯣꯏꯅ ꯃꯐꯝꯁꯤꯗ ꯑꯩꯅ ꯍꯥꯏꯅꯤꯡꯕ ꯑꯃꯈꯛꯇꯪꯗꯤ, ꯑꯩꯈꯣꯏꯒꯤ ꯍꯧꯖꯤꯛ ꯂꯩꯔꯤꯕ ꯁꯤꯆꯨꯋꯦꯁꯟꯁꯤꯅ ꯇꯪꯗꯨ ꯂꯩꯇꯥꯍꯟꯗ꯭ꯔꯤꯕ ꯐꯤꯕꯝ ꯑꯁꯦ, ꯃꯁꯤ ꯅꯣꯔꯃꯦꯜꯁꯤ ꯍꯜꯂꯛꯅꯕ ꯍꯣꯠꯅꯕꯗ ꯑꯩꯈꯣꯏꯒꯤ ꯂꯩꯔꯤꯕ ꯃꯌꯥꯝ ꯄꯨꯝꯅꯃꯛ, ꯍꯣꯠꯅꯃꯤꯟꯅꯔꯤꯕ ꯃꯌꯥꯝ ꯄꯨꯝꯅꯃꯛꯅ ꯂꯩꯔꯤꯕ ꯑꯥꯏꯗꯤꯌꯥꯁꯦ, ꯃꯁꯤ ꯀꯔꯝꯕ ꯑꯥꯏꯗꯤꯌꯥ ꯑꯣꯐ ꯃꯅꯤꯄꯨꯔꯅꯣ ꯍꯥꯏꯕꯁꯦ, ꯃꯁꯤ ꯑꯦꯖꯦꯟꯗꯥꯁꯤ ꯑꯩꯈꯣꯏ ꯑꯃꯨꯛꯇꯪ ꯔꯤꯚꯤꯖꯤꯠ ꯇꯧꯕ ꯆꯨꯝꯕ꯭ꯔꯥ, ꯑꯃꯨꯛ ꯅꯩꯅꯕ ꯆꯨꯝꯕ꯭ꯔꯥ, ꯅꯧꯍꯧꯅꯅ ꯍꯥꯏꯇꯥꯔꯦꯀꯣ꯫ ꯍꯧꯖꯤꯛ ꯂꯩꯔꯤꯕ ꯃꯅꯤꯄꯨꯔꯁꯤꯗ ꯀꯔꯝꯕ ꯐꯤꯕꯝꯗ ꯍꯜꯂꯛꯀꯗꯕ ꯃꯅꯤꯄꯨꯔꯅꯣ ꯍꯥꯏꯕꯁꯦ, ꯃꯁꯤ ꯑꯃꯨꯛꯇꯪ ꯅꯩꯅꯕ ꯃꯇꯝ ꯆꯥꯔꯕ꯭ꯔꯥ ꯍꯥꯏꯅ ꯑꯩꯗꯤ ꯈꯜꯂꯦꯕꯀꯣ꯫ ꯅꯠꯇꯕꯤꯗ ꯑꯩꯈꯣꯏꯅ ꯄꯥꯝꯃꯤꯕ ꯃꯅꯤꯄꯨꯔꯁꯤ ꯀꯔꯝꯕ ꯃꯑꯣꯡꯒꯤ ꯃꯅꯤꯄꯨꯔꯅꯣ, ꯀꯔꯝꯕ ꯃꯑꯣꯡꯒꯤ ꯃꯅꯤꯄꯨꯔꯗ ꯇꯪꯗꯨ ꯂꯩꯇꯥꯕꯅꯣ ꯍꯥꯏꯕꯁꯦ, ꯃꯁꯤ ꯑꯦꯖꯦꯟꯗꯥꯁꯤ ꯀ꯭ꯂꯤꯌꯥꯔ ꯑꯣꯏꯗ꯭ꯔꯒꯗꯤ ꯑꯩꯈꯣꯏꯒꯤ ꯃꯅꯤꯄꯨꯔꯒꯤ ꯂꯩꯔꯤꯕ ꯐꯤꯕꯝꯁꯤ ꯍꯜꯂꯛꯄꯗ ꯑꯩꯗꯤ ꯈꯔ ꯋꯥꯈꯤꯗ꯭ꯔꯥ ꯍꯥꯏꯅ ꯈꯜꯂꯦꯕꯀꯣ꯫ ꯑꯗꯨꯅ ꯃꯁꯤ ꯑꯥꯏꯗꯤꯌꯥ ꯑꯣꯐ ꯃꯅꯤꯄꯨꯔꯁꯦ ꯀꯔꯝꯍꯥꯏꯅ ꯇꯧꯕ ꯑꯥꯏꯗꯤꯌꯥ ꯑꯣꯐ ꯃꯅꯤꯄꯨꯔꯅꯣ ꯍꯥꯏꯕ ꯄꯣꯠꯁꯦ, ꯃꯁꯤ ꯑꯩꯗꯤ ꯍꯧꯖꯤꯛꯁꯤ ꯂꯩꯔꯤꯕ ꯃꯌꯥꯝ ꯄꯨꯝꯅ ꯃꯗꯨꯒꯤ ꯑꯦꯖꯦꯟꯗꯥꯗꯨꯅ ꯀ꯭ꯂꯤꯌꯥꯔ ꯑꯣꯏꯗ꯭ꯔꯒꯗꯤ ꯃꯅꯤꯄꯨꯔꯒꯤ ꯂꯩꯔꯤꯕ ꯏꯟꯇꯤꯒ꯭ꯔꯤꯇꯤ, ꯃꯅꯤꯄꯨꯔꯒꯤ ꯂꯩꯔꯤꯕ ꯄꯥꯛ ꯆꯥꯎꯕ, ꯃꯅꯤꯄꯨꯔꯒꯤ ꯂꯩꯔꯤꯕ ꯏꯊꯅꯤꯛ ꯀꯝꯄꯣꯖꯤꯁꯟꯗ ꯂꯣꯏꯅꯃꯛ ꯏꯐꯦꯛ ꯇꯧꯔꯛꯄ ꯌꯥꯏꯑꯕ꯫ ꯑꯗꯨꯅ ꯁꯤꯒꯤ ꯑꯦꯖꯦꯟꯗꯥꯁꯦ ꯐꯖꯅ ꯑꯩꯗꯤ ꯀ꯭ꯂꯤꯌꯥꯔ ꯑꯣꯏꯕ ꯑꯃ ꯆꯪꯉꯦꯕ꯫ ꯑꯩꯈꯣꯏꯒꯤ ꯃꯅꯤꯄꯨꯔ ꯍꯥꯏꯕ ꯄꯣꯠ ꯑꯃ ꯂꯦꯡꯗꯅ ꯊꯝꯕ ꯄꯥꯝꯃꯤꯕ ꯃꯤꯑꯣꯏꯕ ꯈꯨꯗꯤꯡꯃꯛꯅ ꯍꯥꯏꯇꯥꯔꯦ, ꯃꯤꯑꯣꯏ ꯈꯨꯗꯤꯡꯃꯛꯅ ꯃꯥꯒꯤ ꯑꯥꯏꯗꯤꯌꯥ ꯑꯣꯐ ꯃꯅꯤꯄꯨꯔꯗꯣ ꯀꯔꯝꯍꯥꯏꯅ ꯇꯧꯕ ꯃꯅꯤꯄꯨꯔꯅꯣ ꯍꯥꯏꯕꯁꯦ, ꯃꯁꯤ ꯑꯦꯖꯦꯟꯗꯥꯁꯤ ꯀ꯭ꯂꯤꯌꯥꯔ ꯑꯣꯏꯕ ꯑꯃ ꯆꯪꯕ꯭ꯔꯥ ꯍꯥꯏꯅ ꯑꯩꯗꯤ ꯃꯁꯤ ꯑꯦꯖꯦꯟꯗꯥꯁꯤ ꯀ꯭ꯂꯤꯌꯥꯔ ꯑꯣꯏꯕ ꯆꯪꯕꯒ ꯂꯣꯏꯅ ꯂꯣꯏꯅꯅ ꯀꯔꯝꯍꯥꯏꯅ ꯇꯧꯅ ꯑꯣꯏꯒꯗꯕꯅꯣ ꯍꯥꯏꯕꯗꯣ, ꯑꯗꯨꯒꯤ ꯑꯥꯏꯗꯤꯌꯥꯗꯨ ꯐꯖꯅ ꯑꯩꯈꯣꯏ ꯍꯧꯖꯤꯛꯁꯤ ꯌꯥꯝꯅ ꯃꯇꯝ ꯆꯥꯅ ꯅꯩꯅꯕ, ꯃꯗꯨꯒꯤ ꯃꯣꯗꯦꯜ ꯇꯧꯕ ꯑꯃ ꯆꯪꯕ꯭ꯔꯥ ꯍꯥꯏꯅ ꯑꯩꯗꯤ ꯈꯜꯂꯤ꯫ ꯃꯗꯨ ꯇꯧꯕ ꯉꯝꯗ꯭ꯔꯒꯗꯤ ꯑꯩꯈꯣꯏꯒꯤ ꯑꯥꯏꯗꯤꯌꯥ ꯑꯣꯐ ꯃꯅꯤꯄꯨꯔꯒꯤ ꯂꯩꯔꯤꯕ, ꯑꯩꯈꯣꯏꯅ ꯈꯟꯖꯔꯤꯕ, ꯃꯤꯌꯥꯝ ꯄꯨꯝꯅꯃꯛꯅ ꯈꯟꯅꯔꯤꯕ ꯑꯥꯏꯗꯤꯌꯥ ꯑꯣꯐ ꯃꯅꯤꯄꯨꯔꯁꯦ, ꯃꯗꯨꯒꯤ ꯑꯣꯟꯅ ꯇꯩꯅꯕꯗ ꯂꯥꯛꯄꯁꯨ ꯌꯥꯏꯑꯕꯀꯣ꯫ ꯄꯤꯛꯁꯜꯂꯛꯄ ꯌꯥꯏ, ꯆꯥꯎꯊꯣꯔꯛꯄ ꯌꯥꯏ, ꯈꯟꯅꯕ ꯌꯥꯏ, ꯇꯣꯉꯥꯟ ꯇꯣꯉꯥꯟꯕ ꯁꯤꯆꯨꯋꯦꯁꯟ ꯃꯌꯥꯝ ꯊꯣꯛꯂꯛꯄ ꯌꯥꯏ꯫ ꯃꯔꯝ ꯑꯁꯤꯅ ꯍꯧꯖꯤꯛꯀꯤ ꯂꯩꯔꯤꯕ ꯐꯤꯕꯝꯁꯤꯗ ꯑꯥꯏꯗꯤꯌꯥ ꯑꯣꯐ ꯃꯅꯤꯄꯨꯔꯁꯦ ꯀꯔꯤꯅꯣ ꯍꯥꯏꯕꯁꯤ, ꯀꯔꯝꯍꯥꯏꯅ ꯇꯧꯕ ꯃꯅꯤꯄꯨꯔꯅꯣ ꯑꯩꯈꯣꯏꯅ ꯄꯥꯝꯃꯤꯁꯦ ꯍꯥꯏꯁꯦ, ꯃꯅꯤꯄꯨꯔꯅ ꯂꯩꯕ ꯄꯥꯝꯃꯤꯕ ꯃꯤꯑꯣꯏ ꯄꯨꯝꯅꯃꯛꯅ ꯆꯞ ꯆꯥꯅ ꯃꯁꯤ ꯁ꯭ꯇꯦꯟ ꯑꯃ ꯂꯧꯔꯒ ꯃꯗꯨ ꯑꯩꯈꯣꯏꯒꯤ ꯂꯝꯕꯤ ꯑꯃꯀꯣ, ꯃꯗꯨꯒꯤ ꯁꯣꯂꯨꯁꯟ ꯑꯣꯏꯕ ꯌꯥꯕ ꯂꯝꯕꯤ ꯑꯃ ꯑꯩꯈꯣꯏ ꯊꯤꯃꯤꯟꯅꯕ ꯃꯇꯝ ꯑꯣꯏꯔꯕ꯭ꯔꯥ ꯍꯥꯏꯅ ꯈꯜꯂꯦ꯫ ꯑꯗꯨꯅ ꯍꯥꯏꯔꯤꯕ ꯃꯌꯥꯝ ꯄꯨꯝꯅꯃꯛꯁꯦ ꯑꯩꯈꯣꯏ ꯄꯨꯝꯅꯃꯛꯅ ꯄꯥꯝꯃꯤꯁꯦ ꯇꯪꯗꯨ ꯂꯩꯇꯥꯕ ꯃꯅꯤꯄꯨꯔ, ꯆꯤꯡ ꯇꯝ ꯐꯥꯎꯅꯔꯒ ꯆꯠꯄ ꯌꯥꯕ ꯃꯅꯤꯄꯨꯔ, ꯑꯗꯨ ꯃꯅꯤꯄꯨꯔꯗꯨꯅꯦꯕꯀꯣ꯫ ꯑꯗꯨ ꯑꯣꯏꯔꯛꯅꯕ ꯍꯣꯠꯅꯕ ꯀꯥꯟꯁꯤꯗꯩꯗ ꯑꯩꯈꯣꯏꯁꯤ ꯑꯦꯅꯤ ꯊꯕꯛ ꯑꯃ ꯇꯧꯔꯛꯄ ꯃꯇꯝꯗ ꯃꯗꯨꯒꯤ ꯑꯥꯏꯗꯤꯌꯥ ꯂꯥꯛꯄ ꯑꯣꯏꯇꯥꯔꯒꯗꯤ ꯑꯩꯈꯣꯏ ꯄꯨꯟꯅ welcome ꯇꯧꯐꯝ ꯊꯣꯛꯏ꯫ ꯁꯦꯟꯇꯤꯃꯦꯟ, ꯏꯃꯣꯁꯟ ꯂꯩꯈꯤꯕ ꯃꯥꯡꯈꯤꯕ ꯀꯩꯒꯨꯝꯕ ꯃꯌꯥꯝ ꯄꯨꯝꯅꯃꯛꯁꯦ ꯈꯔ ꯈꯔ ꯐꯥꯊꯅꯕ, ꯀꯥꯎꯊꯣꯛꯅꯕ ꯑꯗꯨ ꯃꯌꯥꯝ ꯑꯃ ꯆꯪꯉꯦ꯫ ꯍꯧꯖꯤꯛ CSO ꯀꯨꯀꯤꯁꯤꯡꯅ ꯇꯣꯉꯥꯟꯕ ꯍꯦꯛꯇ ꯈꯨꯗꯛꯇ ꯔꯤꯇꯥꯂꯤꯌꯦꯠ ꯇꯧꯔꯛꯑꯦ ꯈꯣꯠꯂꯦꯅ ꯍꯧꯖꯤꯛ ꯍꯥꯏꯕꯤꯔꯤꯗꯣꯀꯣ, ꯑꯗꯨ ꯃꯣꯏꯒꯤꯁꯨ ꯑꯗꯨꯅꯦꯕ ꯂꯥꯛꯏꯕ ꯄꯣꯠꯁꯦ꯫ ꯁꯦꯝ ꯊꯤꯡ, ꯑꯗꯨꯝꯕ ꯃꯌꯥꯝꯁꯤꯡ ꯑꯗꯣ, ꯁꯤ ꯃꯌꯥꯝꯁꯤꯡ ꯑꯁꯦ ꯂꯣꯏꯅꯃꯛ ꯑꯩꯈꯣꯏꯅ ꯂꯦꯚꯦꯜ ꯑꯃꯗ ꯃꯦꯟꯇꯦꯟ ꯇꯧꯔꯒ ꯑꯩꯈꯣꯏ ꯊꯝꯕ ꯑꯃ ꯆꯪꯉꯦ꯫ ꯑꯗꯨꯅ ꯍꯧꯖꯤꯛ ꯂꯩꯔꯤꯕ ꯑꯥꯏꯗꯤꯌꯥ ꯑꯣꯐ ꯃꯅꯤꯄꯨꯔꯁꯦ ꯁꯤꯗꯩꯗ ꯁꯨꯡꯌꯥ ꯌꯥꯔꯣꯏ ꯍꯥꯏꯕ ꯇꯥꯔꯒꯗꯤ ꯃꯣꯏꯗꯣ ꯀꯃꯥꯏꯅ ꯇꯧꯅ ꯑꯩꯈꯣꯏ ꯗꯤꯜ ꯇꯧꯒꯗꯒꯦ ꯍꯥꯏꯕꯅꯆꯤꯡꯕ ꯋꯥꯔꯤ ꯃꯌꯥꯝ ꯑꯃ ꯆꯪꯉꯤꯕꯀꯣ꯫ ꯌꯥꯝ ꯆꯥꯎꯕ ꯏꯁꯨꯅꯤ, ꯍꯦꯛꯇ ꯇꯔꯥꯏ ꯇꯔꯥꯏ ꯂꯣꯏꯕ ꯌꯥꯔꯣꯏ꯫ ꯈꯦꯝꯆꯥꯟꯅ ꯆꯠꯂꯨꯔꯦ ꯍꯥꯏꯔꯒ, ꯇꯥꯃꯣ ꯔꯟꯖꯟꯅ ꯎꯅꯔꯨꯔꯦ ꯍꯥꯏꯔꯒ ꯍꯦꯛꯇꯃꯛ ꯑꯩꯈꯣꯏꯒꯤ ꯈꯨꯗꯛꯇ ꯅꯣꯔꯃꯦꯜꯁꯤ ꯄꯨꯔꯛꯀꯗꯕ ꯅꯠꯇꯦ꯫ ꯑꯩꯈꯣꯏ ꯑꯗꯨꯕꯨ ꯈꯣꯡꯊꯥꯡ ꯑꯃ, ꯈꯣꯡꯐꯝ ꯑꯃ ꯊꯥꯡꯖꯤꯟꯕꯒꯤ ꯈꯣꯡꯆꯠꯅꯦꯅ ꯑꯩꯈꯣꯏ ꯂꯧꯕ ꯇꯥꯕꯅꯦꯕ꯫ ꯑꯗꯨꯒ ꯃꯗꯨꯒꯤ ꯄꯣꯠꯇꯨꯅ ꯍꯦꯛꯇꯃꯛ ꯁꯣꯂꯨꯁꯟ ꯑꯣꯏꯔꯦꯅ ꯍꯥꯏꯕꯗꯤ ꯌꯥꯔꯣꯏꯕꯀꯣ꯫ ꯊꯥꯎꯖꯟꯁ ꯑꯣꯐ ꯃꯥꯏꯜꯁꯀꯤ ꯈꯣꯡꯆꯠꯁꯤ ꯅꯪꯒꯤ ꯑꯍꯥꯟꯕ ꯁ꯭ꯇꯦꯞꯇꯨ ꯊꯥꯡꯗ꯭ꯔꯗꯤ ꯁꯨꯡꯌꯥ ꯌꯥꯔꯣꯏꯕꯀꯣ꯫ ꯑꯗꯨꯝ ꯃꯥꯒꯤ ꯑꯁ ꯈꯣꯡꯆꯠꯁꯤ ꯁꯥꯡꯉꯤꯗ, ꯁꯥꯡꯉꯤꯗ, ꯁꯥꯡꯉꯤꯗ ꯍꯥꯏꯅ ꯐꯝ ꯂꯩꯔꯒ ꯁꯨꯡꯊꯥꯡ ꯊꯥꯡꯕ ꯍꯧꯗ꯭ꯔꯗꯤ ꯁꯨꯡꯌꯧ ꯌꯧꯔꯣꯏꯕꯀꯣ꯫ ꯑꯗꯨꯅ ꯇꯉꯥꯏ ꯐꯗꯅ ꯁ꯭ꯇꯦꯞ ꯑꯃꯗꯤ ꯊꯥꯡꯕ ꯇꯥꯕꯅꯦꯕꯀꯣ꯫ ꯃꯗꯨ ꯁ꯭ꯇꯦꯞꯇꯨ ꯑꯩꯅ ꯀꯔꯤꯒꯨꯝꯕ ꯆꯠꯀꯗꯕ ꯂꯝꯕꯤꯗ ꯑꯣꯏꯔꯝꯗ꯭ꯔꯦ ꯍꯥꯏꯅ ꯈꯜꯂꯒꯁꯨ, ꯊꯥꯡꯕ ꯍꯧꯈ꯭ꯔꯃꯤꯅ, ꯑꯩꯅ ꯆꯠꯀꯗꯕ ꯂꯝꯕꯤꯗ ꯑꯣꯏꯔꯝꯗ꯭ꯔꯦꯅ ꯈꯟꯕ ꯇꯥꯔꯒꯁꯨ, ꯊꯥꯡꯕ ꯍꯧꯔꯃꯤꯅ ꯈꯪꯉꯛꯀꯅꯦꯕ, ꯑꯃꯨꯛ ꯊꯥꯡꯉꯛꯄ ꯌꯥꯒꯅꯦꯕꯀꯣ꯫ ꯁꯨꯡꯊꯥꯡ ꯊꯥꯡꯗꯅ ꯁꯨꯡꯂꯦꯡ ꯂꯦꯡꯗꯅ ꯂꯩꯇꯥꯔꯒꯗꯤ ꯆꯠꯀꯗꯕ ꯑꯣꯏꯔꯁꯨ ꯆꯠꯂꯣꯏꯗꯕ ꯑꯣꯏꯔꯁꯨ ꯁꯨꯡꯈꯪ ꯈꯪꯉꯔꯣꯏꯕꯀꯣ꯫ ꯑꯗꯨꯅ ꯈꯣꯡꯐꯝ ꯑꯃꯗꯤ ꯂꯦꯡꯕ ꯇꯥꯕꯅꯦꯕ꯫ ꯑꯗꯨꯒꯤ ꯈꯣꯡꯐꯝ ꯑꯃ ꯂꯦꯡꯕꯒꯤ ꯈꯣꯡꯆꯠ ꯑꯃ ꯑꯣꯏꯔꯝꯒꯅꯦꯅ ꯑꯩꯗꯤ ꯈꯜꯂꯤ꯫ ꯑꯗꯨꯃꯥꯏꯅꯀꯣ, ꯁꯤꯅ ꯃꯔꯝ ꯑꯣꯏꯔꯀꯥꯟꯗꯨꯗ ꯑꯩꯈꯣꯏ ꯌꯥꯝ ꯊꯨꯅ ꯍꯜꯂꯛꯄꯁꯨ ꯑꯣꯏꯁꯅꯨ ꯍꯥꯏꯅ ꯑꯩꯗꯤ ꯊꯝꯖꯅꯤꯡꯉꯤ꯫ ꯑꯗꯨꯅ ꯂꯩꯔꯤꯕ ꯃꯌꯥꯝ ꯄꯨꯝꯅꯃꯛꯁꯦ ꯂꯣꯏꯅꯃꯛ ꯑꯩꯈꯣꯏ ꯍꯧꯖꯤꯛꯇꯤ ꯄꯨꯛꯅꯤꯡ ꯋꯥꯈꯜ ꯐꯥꯊꯔꯀꯥꯟꯁꯤꯗ ꯑꯩꯈꯣꯏꯅ ꯄꯥꯝꯃꯤꯕ ꯃꯅꯤꯄꯨꯔꯁꯦ ꯀꯃꯥꯏꯅ ꯇꯧꯕ ꯃꯅꯤꯄꯨꯔꯅꯣ ꯑꯃꯨꯛꯇꯪ ꯗꯤꯖꯥꯏꯟ ꯇꯧꯃꯤꯟꯅꯕ ꯑꯃꯁꯨ ꯆꯪꯉꯤ꯫ ꯑꯩ ꯁꯨꯃꯥꯏꯅ ꯊꯝꯖꯒꯦ ꯑꯍꯥꯟꯕꯒꯤ ꯀꯩꯅꯣꯁꯦ꯫ ꯌꯥꯝ ꯃꯔꯤꯛ ꯆꯨꯝꯕ ꯋꯥꯐꯝꯅꯤ ꯑꯣꯖꯥꯅ ꯊꯝꯕꯤꯔꯤꯁꯦ꯫ ꯑꯍꯥꯟꯕꯗ ꯑꯩꯈꯣꯏꯒꯤ ꯉꯔꯥꯡ ꯑꯁꯤ ꯁꯤꯡꯖꯃꯩ ACꯒꯤ MLA ꯌꯨꯝꯅꯥꯝ ꯈꯦꯝꯆꯥꯟꯅ ꯑꯩꯈꯣꯏ ꯀꯨꯀꯤ ꯔꯤꯂꯤꯐ ꯀꯦꯝ, IDP ꯍꯥꯏꯕ ꯇꯥꯔꯦ, ꯁꯤ ꯎꯅꯔꯨꯕ ꯆꯠꯂꯨꯕꯁꯤ ꯑꯩꯈꯣꯏ ꯄꯕ꯭ꯂꯤꯛꯅꯗꯤ ꯑꯩꯈꯣꯏ ꯌꯥꯅꯤꯡꯗꯕ ꯄꯦꯟꯗꯕꯗꯤ ꯐꯣꯡꯗꯣꯛꯏ, ꯕꯠ ꯑꯗꯨꯕꯨ ꯑꯦꯁ ꯑꯦ ꯔꯦꯁꯄꯣꯟꯁꯤꯕꯤꯂꯤꯇꯤ, ꯃꯁꯥꯗ ꯔꯦꯁꯄꯣꯟꯁꯤꯕꯤꯂꯤꯇꯤ ꯑꯃꯒ ꯂꯣꯏꯅꯅ ꯆꯠꯄꯅꯤ꯫ ꯃꯔꯝꯗꯤ ꯑꯩꯈꯣꯏꯒꯤ ꯃꯌꯥꯝꯒꯤ ꯃꯤꯍꯨꯠ ꯁꯤꯜꯂꯒ ꯆꯠꯄꯅꯤ, ꯑꯃꯗꯤ ꯑꯩꯈꯣꯏꯅꯁꯨ ꯈꯤꯇꯪ ꯄꯣꯖꯤꯇꯤꯚ ꯚ꯭ꯌꯨꯗ ꯌꯦꯡꯕꯤꯕꯁꯨ ꯌꯥꯏ꯫ ꯑꯩꯈꯣꯏ ꯍꯧꯈꯤꯕ ꯄꯦꯟꯗꯕ ꯀꯌꯥ ꯑꯃꯁꯨ ꯂꯩ, ꯑꯗꯨꯕꯨ ꯑꯩꯈꯣꯏꯅ ꯈꯪꯗꯕ ꯈꯔ ꯑꯃꯁꯨ ꯃꯅꯨꯡꯗ ꯂꯩꯔꯝꯕꯁꯨ ꯌꯥꯏ ꯍꯥꯏꯕꯒꯤ ꯋꯥꯐꯝꯗꯨꯅꯤ ꯑꯣꯖꯥꯅ ꯊꯝꯕꯤꯔꯤꯁꯦ꯫ ꯑꯗꯨꯕꯨ ꯑꯐꯕꯔꯣꯝꯗꯁꯨ ꯄꯨꯔꯛꯄꯁꯨ ꯑꯣꯏꯁꯅꯨ, ꯄꯦꯟꯗꯕ ꯀꯌꯥ ꯈꯔ ꯈꯔ ꯐꯥꯊꯅꯔꯒ, ꯑꯋꯥ ꯅꯨꯡꯉꯥꯏ ꯈꯔ ꯀꯥꯎꯊꯣꯛꯑꯒ ꯑꯐꯕꯔꯣꯝꯗ ꯍꯟꯖꯤꯜꯂꯛꯄ ꯑꯣꯏꯁꯅꯨ ꯍꯥꯏꯕꯗꯨꯅꯤ ꯑꯣꯖꯥꯅ ꯄꯨꯝꯅꯃꯛ ꯁꯨꯞꯆꯜꯂ ꯊꯝꯕꯤꯔꯤꯁꯦ ꯑꯣꯖꯥ꯫ ꯑꯗꯨꯒ ꯑꯩ ꯑꯅꯤꯁꯨꯕꯗ ꯂꯥꯛꯆꯅꯤꯡꯉꯤꯁꯤꯅ ꯑꯩꯈꯣꯏꯒꯤ ꯀ꯭ꯌꯥꯝꯒꯩ ꯄꯥꯠ ꯑꯍꯟꯕꯤ ꯊꯣꯡ ꯑꯩꯈꯣꯏꯒꯤ ꯁꯥꯕꯗ ꯃꯔꯤ ꯂꯩꯅꯔꯤꯕꯁꯤꯡꯒꯤ ꯃꯊꯛꯇ ꯂꯩꯉꯥꯛꯀꯤ ꯃꯤꯠꯌꯦꯡ ꯆꯪꯗ꯭ꯔꯕꯗꯤ ꯊꯣꯡꯁꯤ ꯁꯥꯕꯗ ꯃꯔꯤ ꯂꯩꯅꯔꯤꯕ ꯄꯕ꯭ꯂꯤꯛ ꯋꯥꯔꯛ ꯗꯤꯄꯥꯔꯠꯃꯦꯟ, PWꯒꯤ ꯑꯩꯈꯣꯏ ꯃꯤꯑꯣꯏꯁꯤꯡ ꯑꯃꯗꯤ ꯃꯁꯤꯒꯤ ꯃꯊꯛꯇ ꯑꯩꯈꯣꯏ ꯂꯣꯒꯤ ꯑꯦꯛꯁꯟ ꯂꯧꯒꯅꯤ ꯍꯥꯏꯕꯒꯤ ꯑꯩꯈꯣꯏꯒꯤ ꯀꯃꯤꯇꯤ ꯑꯣꯐ ꯀ꯭ꯌꯥꯝꯒꯩꯒꯤ ꯀꯟꯚꯦꯅꯔꯁꯨ ꯑꯣꯏꯕꯤꯔꯤꯕ ꯆꯤꯉꯥꯈꯝ ꯃꯦꯘꯆꯟꯗ꯭ꯔꯅ ꯐꯣꯡꯗꯣꯛꯈ꯭ꯔꯦ꯫ ꯑꯣꯖꯥ, ꯃꯁꯤ ꯑꯩꯈꯣꯏꯒꯤ ꯁ꯭ꯇꯦꯟꯗꯔ ꯔꯣꯕꯥꯔꯠꯀ ꯅꯛꯅꯔꯦ ꯍꯥꯏꯖꯕ ꯇꯥꯔꯦ꯫ ꯍꯧꯖꯤꯛꯀꯤ ꯀ꯭ꯌꯥꯝꯒꯩ ꯍꯥꯏꯖꯟꯐꯝꯒꯤ ꯊꯣꯡꯁꯦ ꯌꯥꯝꯅꯁꯨ ꯉꯝꯃꯤ ꯑꯃꯗꯤ ꯑꯩꯈꯣꯏ ꯊꯧꯗꯔꯛꯄ ꯃꯇꯝꯗ ꯑꯩꯈꯣꯏ ꯂꯝꯕꯤ ꯃꯌꯥꯏꯗꯁꯨ ꯃꯄꯥ ꯍꯦꯛ ꯇꯥꯕꯒꯨꯝꯕ, ꯃꯁꯤ ꯑꯩꯈꯣꯏ ꯊꯪꯅ ꯊꯪꯅꯅ ꯑꯦꯛꯁꯤꯗꯦꯟ ꯊꯣꯛꯑꯒ ꯑꯩꯈꯣꯏ ꯗ꯭ꯔꯥꯏꯚꯔ ꯂꯩꯇꯕꯁꯦ ꯑꯩꯈꯣꯏ ꯉꯔꯥꯡꯃꯛꯇꯁꯨ ꯂꯩꯇꯦ, ꯅꯍꯥꯟꯃꯛꯇꯁꯨ ꯂꯩꯇꯦ꯫ ꯃꯁꯤꯒꯤ ꯃꯇꯥꯡꯗ ꯀꯔꯤ ꯃꯣꯠ ꯊꯝꯕꯤꯅꯤꯡꯉꯤ? ꯃꯁꯤ ꯑꯩꯈꯣꯏ ꯁꯥꯔꯤꯕ ꯏꯁꯇ꯭ꯔꯛꯆꯔꯁꯦ ꯈꯤꯇꯪ ꯑꯩꯈꯣꯏ ꯃꯌꯥꯝꯒꯤ ꯃꯣꯠꯇ ꯁꯣꯏꯔꯦ ꯍꯥꯏꯕꯒꯤ ꯑꯆꯧꯕ ꯀꯝꯄ꯭ꯂꯦꯟ ꯑꯃꯁꯨ ꯊꯝꯕꯤꯔꯤ꯫ ꯃꯁꯤ ꯀꯔꯤ ꯃꯣꯠ ꯊꯝꯕꯤꯅꯤꯡꯉꯤ ꯑꯣꯖꯥ? ꯁꯔꯀꯥꯔ ꯉꯁꯤꯐꯥꯎ ꯂꯣꯏꯁꯤꯟꯗꯅ ꯑꯩꯈꯣꯏ ꯊꯣꯡ ꯑꯉꯝꯕꯗꯒꯤ ꯊꯧꯗꯔꯛꯄꯗ ꯁꯣꯔꯣꯛ ꯃꯌꯥꯏ ꯌꯧꯕꯒꯤ ꯃꯁꯤꯒꯤ ꯀꯟꯁꯇ꯭ꯔꯛꯁꯟ ꯁꯨꯃꯥꯏꯅ ꯁꯥꯕꯤꯔꯝꯕꯁꯦ, ꯃꯁꯤ ꯗꯤꯖꯥꯏꯟ ꯍꯥꯏꯒꯗꯧꯔꯤꯕ꯭ꯔꯥ, ꯅꯠꯇ꯭ꯔꯒ ꯃꯁꯤ ꯄꯩꯁꯥ ꯂꯧꯊꯣꯛꯄ ꯌꯥꯅꯕ ꯑꯁꯣꯏꯕꯅꯤ ꯍꯥꯏꯒꯗ꯭ꯔꯥ ꯑꯣꯖꯥ? ꯃꯁꯤ ꯑꯅꯤꯁꯨꯕ ꯑꯣꯏꯅ ꯊꯝꯕꯤꯌꯨ ꯑꯣꯖꯥ꯫ ꯄ꯭ꯔꯣꯕ꯭ꯂꯦꯝꯁꯦ ꯃꯁꯦ ꯑꯦꯛꯁꯄꯥꯔꯠ, ꯑꯩꯈꯣꯏꯒꯤ ꯏꯟꯖꯤꯅꯤꯌꯥꯔ ꯇꯝꯃꯨꯏꯁꯦ ꯑꯗꯨꯒꯤ ꯃꯌꯥꯝꯗꯣ ꯊꯣꯛꯇꯅꯕꯩ ꯅꯠꯇ꯭ꯔꯕ? ꯁꯕꯖꯦꯛꯇ ꯑꯗꯨ ꯊꯣꯔꯛꯄ ꯇꯥꯔꯒꯗꯤ ꯃꯣꯏ ꯇꯝꯃꯨꯔꯤꯕ ꯄꯣꯠꯇꯨ ꯐꯦꯜ ꯑꯣꯏꯔꯦ ꯍꯥꯏꯕꯅꯦꯕꯀꯣ꯫ ꯍꯥꯏꯗꯤ ꯑꯦꯛꯁꯤꯗꯦꯟ ꯍꯥꯏꯕꯁꯤꯗꯤ ꯑꯦꯛꯁꯤꯗꯦꯟꯅꯤꯀꯣ, ꯑꯩꯅ ꯇꯝꯒꯅꯨ ꯍꯥꯏꯕꯁꯨ ꯉꯝꯃꯣꯏ, ꯃꯐꯝ ꯑꯐꯕꯗꯁꯨ ꯊꯣꯛꯏ꯫ ꯑꯗꯨꯕꯨ ꯍꯥꯏꯔꯤꯕ ꯑꯦꯔꯤꯌꯥꯁꯤꯗ ꯑꯦꯛꯁꯤꯗꯦꯟ ꯄ꯭ꯔꯣꯟ ꯑꯣꯏꯈꯠꯂꯒꯗꯤ ꯑꯦꯔꯤꯌꯥꯁꯤ ꯑꯁꯣꯏꯕ ꯑꯃ ꯂꯩꯔꯦ ꯍꯥꯏꯁꯤꯗꯤ ꯃꯁꯥꯅ ꯑꯩꯈꯣꯏ ꯃꯗꯨ ꯔꯤꯚꯤꯖꯤꯠ ꯇꯧꯕ ꯇꯥꯕꯅꯤ, ꯌꯦꯡꯕ ꯇꯥꯕꯅꯤ, ꯅꯠꯇ꯭ꯔꯥ? ꯏꯟꯖꯤꯅꯤꯌꯥꯔ ꯑꯦꯛꯁꯄꯥꯔꯠꯁꯤꯡ ꯀꯔꯤꯁꯤꯡ ꯃꯌꯥꯝꯁꯤꯡꯗꯣ꯫ ꯑꯗꯣ ꯄ꯭ꯔꯣꯕ꯭ꯂꯦꯝꯗꯤ ꯃꯁꯤ ꯉꯍꯥꯟꯋꯥꯏ ꯃꯇꯝ ꯑꯃꯗ ꯑꯩꯈꯣꯏꯅ ꯈꯔ ꯑꯉꯥꯡ ꯑꯣꯏꯔꯤꯉꯩ ꯍꯥꯏꯇꯥꯔꯦꯀꯣ, ꯅꯍꯥ ꯑꯣꯏꯔꯤꯉꯩ ꯍꯥꯏꯇꯥꯔꯦ, ꯃꯇꯝ ꯑꯃꯗ ꯑꯦꯛꯁꯤꯗꯦꯟ ꯌꯥꯝꯅ ꯊꯣꯛꯄ ꯖꯒꯥꯁꯤ ꯃꯣꯏꯔꯥꯡꯈꯣꯝ ꯑꯣꯏꯔꯝꯃꯦꯕ꯫ ꯃꯣꯏꯔꯥꯡꯈꯣꯝꯁꯤ ꯀꯃꯥꯏꯅ ꯊꯣꯛꯑꯦ? ꯑꯦꯛꯁꯤꯗꯦꯟꯁꯦ ꯌꯥꯝ ꯊꯣꯛꯑꯦ꯫ ꯃꯔꯝꯗꯤ ꯀꯩꯅꯣ ꯍꯥꯏꯀꯥꯟꯗ, ꯃꯣꯏꯔꯥꯡꯈꯣꯝꯒꯤ ꯊꯣꯡꯗꯒꯤ ꯊꯧꯊꯔꯛꯄ ꯑꯉꯝꯕꯒꯤ ꯂꯝꯕꯤꯁꯦ, ꯃꯁꯤ ꯃꯥꯒꯤ ꯖꯠ ꯂꯥꯎꯅ ꯀꯨꯝꯊꯔꯛꯄꯗ ꯁꯣꯔꯣꯛ ꯃꯌꯥꯏꯗ ꯇꯥꯏꯌꯦꯕ, ꯁꯣꯔꯣꯛ ꯄꯥꯛꯊꯣꯛꯇ꯭ꯔꯤꯉꯩꯗꯀꯣ꯫ ꯑꯗꯨꯅ ꯃꯔꯝ ꯑꯣꯏꯔꯀꯥꯟꯗ ꯃꯥꯒꯤ ꯀ꯭ꯔꯤꯁ ꯀ꯭ꯔꯣꯁ ꯍꯥꯏꯇꯥꯔꯦꯀꯣ, ꯃꯥꯒꯤ ꯊꯦꯡꯖꯤꯟꯅꯕꯒꯤ ꯆꯥꯡꯁꯦ ꯌꯥꯝ ꯋꯥꯡꯉꯦꯕ꯫ ꯑꯗꯨ ꯁꯦꯝ ꯊꯤꯡ, ꯍꯧꯖꯤꯛꯀꯤ ꯄꯜꯍꯟꯕꯤꯒꯤ ꯃꯄꯥꯗ ꯁꯥꯔꯤꯕ ꯊꯣꯡ ꯑꯁꯤ ꯑꯩꯈꯣꯏꯒꯤ ꯊꯣꯡꯁꯤ ꯅꯝꯕꯣꯟꯕꯤꯒꯤ ꯇꯥꯏꯞꯇ, ꯑꯣꯚꯔꯕ꯭ꯔꯤꯖꯀꯤ ꯇꯥꯏꯞꯇ ꯅꯝꯕꯣꯜꯂ ꯁꯥꯕꯅꯦꯕ꯫ ꯑꯗꯨ ꯁꯥꯔꯤꯕ ꯄꯣꯠꯇꯨꯒꯤ ꯃꯥꯏ ꯀꯨꯝꯊꯔꯛꯏꯕ ꯃꯥꯒꯤ ꯑꯦꯂꯤꯚꯦꯁꯟ ꯍꯥꯏꯇꯥꯔꯦꯀꯣ, ꯁꯣꯔꯣꯛꯀꯤ ꯃꯌꯥꯏꯗ ꯇꯥ ꯇꯥꯔꯒꯗꯤ, ꯃꯁꯥꯅ ꯉꯁꯥꯏꯒꯤ ꯑꯗꯨꯒꯤ ꯃꯊꯛꯇ ꯑꯃꯨꯛꯁꯨ ꯂꯨꯔꯤꯕ ꯏꯁꯨꯅ, ꯍꯧꯖꯤꯛ ꯃꯥꯅ ꯁꯨꯃꯥꯏꯅ ꯆꯠꯂꯤꯕ ꯂꯝꯕꯤꯁꯤꯗꯒꯤ ꯁꯨꯃꯥꯏꯅ ꯑꯩꯈꯣꯏꯒꯤ ꯋꯥꯡꯈꯠꯅ ꯀꯨꯝꯊꯔꯛꯑꯦ꯫ ꯀꯨꯝꯊꯔꯛꯄ ꯂꯝꯕꯤꯁꯤ ꯋꯥꯡꯈꯠꯂꯁꯨ ꯋꯥꯡꯈꯠꯂ ꯆꯠꯄ ꯊꯕꯤ ꯃꯍꯨꯝ ꯁꯥꯅ ꯀꯣꯏꯂꯥꯁꯁꯨ ꯅꯥꯟꯅ ꯊꯥꯕꯤꯔꯗꯤ ꯐꯩꯌꯦꯕ꯫ ꯊꯣꯡꯅ ꯍꯥꯏꯊꯔꯛꯏꯕ ꯂꯝꯕꯤ ꯃꯇꯦꯛꯇꯨ ꯀꯣꯏꯂꯥꯁ ꯌꯥꯎꯗꯅ ꯑꯩꯈꯣꯏꯒꯤ ꯂꯩꯔꯦ꯫ ꯑꯅꯥꯝꯕꯗ ꯊꯧꯅꯤꯡꯕ ꯉꯥꯛꯇꯅꯤꯅ ꯃꯥꯒꯤ ꯊꯣꯡꯗꯨꯒꯤ ꯂꯩꯔꯤꯕ ꯀꯩꯅꯣꯗꯨꯗ ꯀꯥꯈꯠꯂ ꯆꯠꯀꯗꯕꯗꯨ ꯂꯝꯕꯤꯗꯨ ꯐꯠꯇ꯭ꯔꯕꯅꯤꯅ ꯁꯣꯝ ꯅꯥꯀꯟꯗ ꯂꯩꯔꯤꯕ ꯀꯣꯏꯂꯥꯁ ꯃꯁꯤꯟꯗꯨꯗ ꯀꯣꯏꯊꯣꯛꯑ ꯆꯠꯂꯦꯕ꯫ ꯄ꯭ꯔꯣꯕ꯭ꯂꯦꯝꯁꯦ ꯑꯗꯨꯅꯦꯕꯀꯣ꯫ ꯀꯣꯏꯂꯥꯁ ꯂꯩꯔꯤꯕ ꯑꯦꯔꯤꯌꯥꯗꯨꯗ ꯁꯨꯃꯥꯏꯅ ꯉꯝꯊꯔꯛꯄꯗꯨꯅ ꯁꯤꯗꯩꯗ ꯃꯌꯥꯏ ꯇꯥꯔꯦꯅ ꯈꯜꯂꯁꯦꯕ꯫ ꯁꯤꯗ ꯀꯣꯏꯂꯥꯁꯇꯨ ꯅꯥꯟꯅ ꯊꯥ ꯇꯥꯔꯒꯗꯤ ꯈꯤꯇꯪ ꯉꯝꯈꯠꯂꯁꯨ ꯁ꯭ꯄꯤꯗ ꯕ꯭ꯔꯦꯀꯔ ꯂꯩꯕꯩ ꯇꯥꯏꯞꯇ ꯀꯥꯈꯠꯂ ꯆꯠꯈꯤꯕꯁꯨ ꯌꯥꯏꯑꯕ꯫ ꯋꯦꯔꯦꯁ ꯍꯧꯖꯤꯛꯀꯤ ꯄꯣꯠꯁꯤꯗꯤ ꯁꯤꯁꯨ ꯁꯦꯝꯕꯤꯗ꯭ꯔꯦ꯫ ꯁꯦꯝꯕꯤꯗ꯭ꯔꯕꯅꯤꯅ ꯃꯥꯅ ꯉꯁꯥꯏꯒꯤ ꯃꯆꯤꯟꯗꯨꯅ ꯂꯣꯏꯔꯛꯄꯒꯤ ꯑꯗꯣꯝ ꯅꯥꯀꯟꯗ ꯀꯣꯏꯂꯥꯁ ꯂꯩꯕ ꯊꯩꯗꯣꯛꯑ ꯆꯠꯅꯕ ꯍꯣꯠꯅꯔꯦ ꯃꯤꯁꯤꯡꯁꯦꯀꯣ꯫ ꯑꯗꯨꯅ ꯃꯔꯝ ꯑꯣꯏꯔꯀꯥꯟꯗ ꯁꯝꯇꯥꯏꯝꯁ ꯉꯁꯥꯏꯒꯤ ꯕ꯭ꯂꯥꯏꯟ ꯑꯣꯏꯅꯔꯛꯄ, ꯁ꯭ꯄꯤꯗꯇ ꯊꯧꯅꯔꯛꯄ, ꯅꯠꯇ꯭ꯔꯒ ꯀꯩꯅꯣꯝ ꯎꯍꯧꯗꯕ, ꯀꯩꯅꯣꯝ ꯇꯧꯔꯝꯕ ꯀꯥꯟꯗꯗꯤ ꯍꯧꯖꯤꯛꯀꯤ ꯑꯦꯔꯤꯌꯥꯁꯦ ꯃꯁꯥꯅ ꯑꯦꯛꯁꯤꯗꯦꯟ ꯄ꯭ꯔꯣꯟ ꯑꯣꯏꯕ ꯇꯥꯕꯅꯦꯕꯀꯣ꯫ ꯑꯗꯨ ꯃꯁꯤꯗꯤ ꯑꯩꯈꯣꯏꯅ ꯍꯥꯏꯗ꯭ꯔꯁꯨ ꯏꯟꯖꯤꯅꯤꯌꯥꯔꯁꯤꯡꯅ ꯍꯦꯟꯅ ꯈꯪꯐꯝ ꯊꯣꯛꯑꯦꯕ, ꯃꯔꯝꯗꯤ ꯃꯣꯏꯗꯤ ꯃꯗꯨꯗ ꯑꯦꯛꯁꯄꯥꯔꯠ ꯑꯣꯏꯅ ꯇꯝꯃꯛꯏꯕꯅꯦꯕꯀꯣ꯫ ꯑꯗꯨ ꯇꯝꯃꯛꯑꯒ ꯀꯔꯝꯍꯥꯏꯅ ꯑꯗꯨ ꯔꯦꯁꯄꯣꯟꯁꯤꯕꯜ ꯄꯥꯔꯁꯟ ꯑꯃ ꯑꯣꯏꯅ ꯑꯁꯤꯗ ꯂꯩꯔꯤꯕ ꯏꯟꯖꯤꯅꯤꯌꯥꯔ ꯏꯟꯆꯥꯔꯖ ꯂꯩꯔꯝꯒꯅꯤ, ꯀꯅꯥꯅ ꯗꯤꯖꯥꯏꯟ ꯇꯧꯕꯅꯣ, ꯀꯃꯥꯏꯅ ꯌꯦꯛꯄꯅꯣ, ꯑꯗꯩ ꯏꯟꯖꯤꯅꯤꯌꯥꯔꯅ ꯄꯤꯔꯒ ꯊꯤꯀꯥꯗꯥꯔꯗꯨꯅ ꯂꯥꯟꯅ ꯇꯧꯔꯤꯕ꯭ꯔꯥ? ꯊꯤꯗꯣꯛꯄ ꯑꯃꯗꯤ ꯆꯪꯉꯦꯕꯀꯣ, ꯏꯟꯀ꯭ꯋꯥꯏꯔꯤ ꯇꯧꯕ ꯑꯃ ꯆꯪꯉꯦ꯫ ꯃꯤ ꯁꯤꯔꯕ ꯑꯃꯅꯤ ꯁꯨꯖꯜꯂꯛꯑꯃꯤꯅ ꯃꯁꯤ ꯗꯤꯄꯥꯔꯠꯃꯦꯟꯇꯦꯜ ꯏꯟꯀ꯭ꯋꯥꯏꯔꯤ ꯇꯧꯒꯦꯔꯥ, ꯑꯗꯨꯒ ꯆꯦꯟꯅꯕ ꯃꯌꯥꯝꯁꯤꯡ ꯇꯧꯒꯦꯔꯥ, ꯀꯔꯤꯒꯨꯝꯕ ꯃꯁꯤꯒꯤ ꯄꯣꯠꯁꯤ ꯃꯥꯅ ꯂꯤꯒꯦꯜ ꯑꯦꯛꯁꯟ ꯂꯧꯔꯅꯤ ꯈꯣꯠꯂꯅꯤ, ꯂꯧꯅꯕ ꯑꯩꯈꯣꯏꯒꯤ PIL ꯊꯥꯕꯅꯤ ꯈꯪꯗꯦ, ꯀꯩꯅꯣꯝꯗꯤ ꯇꯧꯕ ꯇꯥꯕꯅꯦꯕ꯫ ꯃꯤ ꯁꯤꯕ ꯌꯥꯕ꯭ꯔꯥꯅꯦ? ꯂꯥꯏꯐ, ꯁ꯭ꯇꯦꯠ ꯑꯁꯤꯕꯨ ꯑꯩꯈꯣꯏꯒꯤ ꯂꯥꯏꯐ ꯑꯦꯟ ꯄ꯭ꯔꯣꯄꯔꯇꯤ ꯄ꯭ꯔꯣꯇꯦꯛ ꯇꯧꯅꯕꯅꯤ ꯍꯥꯏꯔꯒ ꯂꯝꯕꯤꯒꯤ ꯑꯦꯛꯁꯤꯗꯦꯟꯗ ꯃꯤ ꯁꯤꯕ ꯌꯥꯕ꯭ꯔꯥꯅꯦ? ꯁꯨꯄ꯭ꯔꯤꯝ ꯀꯣꯔꯠꯀꯤ ꯔꯨꯂꯤꯡꯁꯨ ꯂꯩꯅ꯫ ꯀꯔꯤꯒꯨꯝꯕ ꯑꯦꯛꯁꯤꯗꯦꯟ ꯊꯣꯛꯏꯕ ꯑꯦꯔꯤꯌꯥꯗ ꯂꯝꯕꯤ ꯐꯠꯇꯕꯅ ꯃꯔꯝ ꯑꯣꯏꯇꯥꯔꯒꯗꯤ ꯃꯗꯨ ꯀꯝꯄꯦꯟꯁꯦꯠ ꯄꯤꯒꯗꯕꯅꯤ, PWD department ꯑꯗꯨ ꯇꯧꯒꯗꯕꯅꯤ ꯍꯥꯏꯕꯒꯤ ꯃꯥꯒꯤ ꯔꯣꯗ, ꯃꯥꯒꯤ ꯇꯣꯉꯥꯟꯕ ꯁꯨꯄ꯭ꯔꯤꯝ ꯀꯣꯔꯠꯀꯤ ꯔꯨꯂꯤꯡ ꯂꯩꯌꯦꯕꯀꯣ꯫ ꯁꯤ ꯃꯌꯥꯝꯁꯤꯡꯁꯦ ꯑꯩꯈꯣꯏ ꯑꯗꯨꯕꯨ ꯐꯤꯜ ꯚꯦꯔꯤꯐꯤꯀꯦꯁꯟ ꯑꯃꯗꯤ ꯆꯪꯉꯦ, ꯌꯦꯡꯁꯤꯟꯕ ꯑꯃꯗꯤ ꯆꯪꯉꯦ, ꯀꯃꯥꯏꯅ ꯇꯧꯕꯅꯣ ꯈꯣꯠꯄꯅꯣ ꯍꯥꯏꯕꯅꯆꯤꯡꯕ ꯑꯗꯨ ꯃꯌꯥꯝꯁꯤꯡ ꯑꯗꯨ ꯑꯩꯗꯤ ꯇꯧꯍꯟꯅꯤꯡꯉꯤ꯫ ꯌꯥꯝ ꯁꯦꯡꯅ ꯍꯥꯏꯔꯀꯥꯟꯗ ꯁꯤꯒꯤ ꯄꯣꯠꯁꯤ ꯑꯃꯨꯛ ꯅꯤꯇ ꯅꯠꯇꯦ, ꯅꯨꯡꯁꯨ ꯅꯨꯡꯉꯥꯏꯇꯦ ꯃꯤꯒꯤ ꯂꯥꯏꯐꯁꯤ ꯌꯥꯝ꯫ ꯑꯗꯩ ꯁꯤꯔꯤꯕꯁꯤꯁꯨ ꯑꯃ ꯉꯔꯥꯡ CAꯅ ꯇꯧꯔꯤꯁꯤꯁꯨ ꯑꯩꯈꯣꯏꯒꯤ ꯂꯩꯕꯥꯛꯁꯤꯒꯤ ꯔꯦꯁꯄꯣꯟꯁꯤꯕꯜ ꯄꯥꯔꯁꯟ, ꯑꯩꯈꯣꯏꯒꯤ ꯑꯦꯁꯦꯝꯕ꯭ꯂꯤ ꯁꯦꯀ꯭ꯔꯦꯇꯔꯤꯌꯦꯠꯇ ꯗꯤꯄꯨꯇꯤ ꯁꯦꯀ꯭ꯔꯦꯇꯔꯤ ꯑꯣꯏꯕꯅꯦꯅ ꯌꯥꯎꯔꯦ ꯈꯕꯔꯗꯀꯣ꯫ ꯋꯥꯅꯦꯅ꯫ ꯑꯗꯣ ꯁꯤꯒꯨꯝꯕ ꯃꯌꯥꯝꯁꯤꯡ, ꯂꯥꯏꯚ ꯃꯌꯥꯝꯁꯤꯡ ꯋꯥ ꯉꯥꯡꯉꯕ ꯈꯣꯠꯂꯕ ꯀꯩꯗꯧꯕ ꯇꯥꯔꯒꯗꯤ ꯑꯦꯔꯤꯌꯥꯗꯨ ꯀꯔꯝꯍꯥꯏꯅ ꯇꯧꯒꯦꯅ ꯈꯨꯗꯛꯇ ꯏꯃꯥꯔꯖꯦꯟꯁꯤ ꯑꯩꯈꯣꯏꯒꯤ ꯏꯟꯀ꯭ꯋꯥꯔꯤ ꯑꯃ ꯇꯧꯕ ꯇꯥꯕꯅꯦꯕꯀꯣ꯫ ꯑꯗꯩ ꯐꯥꯏꯟꯗꯤꯡꯒꯤ ꯃꯇꯨꯡ ꯏꯟꯅ ꯃꯥꯒꯤ ꯂꯧꯐꯝ ꯊꯣꯛꯄ ꯊꯕꯛꯇꯨ ꯂꯧꯈꯠꯂꯛꯄ ꯑꯣꯏꯁꯅꯨ ꯍꯥꯏꯅ ꯑꯩ ꯁꯨꯃꯥꯏꯅ ꯊꯝꯖꯒꯦ꯫ ꯌꯥꯝ ꯆꯨꯝꯃꯦ ꯑꯣꯖꯥꯅ ꯊꯝꯕꯤꯔꯤꯁꯦ꯫ ꯃꯁꯤ ꯑꯩꯈꯣꯏꯒꯤ ꯏꯟꯖꯤꯅꯤꯌꯥꯔꯤꯡꯅ ꯄꯤꯕ ꯏꯁꯇ꯭ꯔꯛꯆꯔꯗ ꯊꯤꯀꯥꯗꯥꯔꯅ ꯁꯣꯏꯕ ꯑꯣꯏꯒꯗꯧꯔꯤꯕ꯭ꯔꯥ, ꯅꯠꯇ꯭ꯔꯒ ꯑꯄꯨꯟꯕꯅ ꯁꯣꯏꯕ ꯑꯣꯏꯗꯧꯔꯤꯕ꯭ꯔꯥ? ꯑꯗꯨꯒ ꯑꯩꯈꯣꯏ ꯁꯤꯕ ꯍꯥꯏꯕꯁꯤ, ꯑꯩꯈꯣꯏ ꯃꯤꯑꯣꯏꯕꯒꯤ ꯄꯨꯟꯁꯤ ꯑꯁꯦ ꯑꯦꯛꯁꯤꯗꯦꯟ ꯑꯁꯦ ꯊꯣꯛꯀꯅꯨꯗꯤ ꯍꯥꯏꯕꯗꯤ ꯉꯝꯗꯦ, ꯑꯗꯨꯕꯨ ꯊꯣꯛꯂꯛꯏꯕ ꯑꯦꯛꯁꯤꯗꯦꯟ ꯃꯑꯣꯡꯁꯤꯗꯤ ꯊꯪꯅ ꯊꯪꯅꯅ ꯊꯣꯛꯂꯛꯄꯅꯤꯅ ꯃꯁꯤꯒꯤ ꯀꯔꯤꯒꯨꯝꯕ ꯑꯁꯣꯏꯕ ꯈꯔꯗꯤ ꯂꯩꯔꯦ ꯍꯥꯏꯕꯗꯨꯅꯤ ꯄꯕ꯭ꯂꯤꯛꯅ ꯊꯝꯃꯛꯏꯕ ꯑꯃꯗꯤ ꯂꯩꯀꯥꯏꯁꯤꯒꯤ ꯑꯩꯈꯣꯏꯒꯤ ꯀꯟꯚꯦꯅꯔ ꯑꯣꯏꯕꯤꯔꯤꯕ ꯆꯤꯉꯥꯈꯝ ꯃꯦꯘꯆꯟꯗ꯭ꯔꯅ ꯑꯄꯨꯟꯕꯒꯤ ꯈꯣꯜꯂꯥꯎ ꯑꯣꯏꯅ ꯐꯣꯡꯗꯣꯛꯄꯤꯔꯤꯕ ꯑꯁꯤ ꯌꯥꯝꯅꯁꯨ ꯃꯌꯦꯛ ꯆꯨꯝꯃꯤ꯫ ꯃꯔꯝꯗꯤ ꯑꯊꯨꯕꯗꯁꯨ ꯃꯤꯠꯌꯦꯡ ꯆꯪꯕꯤꯔꯛꯄ ꯑꯣꯏꯁꯅꯨ, ꯑꯗꯨꯒ ꯊꯤꯀꯥꯗꯥꯔ ꯑꯃꯗꯤ ꯏꯟꯖꯤꯅꯤꯌꯥꯔꯁꯤꯡꯅꯁꯨ ꯈꯔ ꯚꯥꯞ ꯇꯥꯕꯤꯕ ꯑꯃꯗꯤ ꯃꯤꯠꯌꯦꯡ ꯆꯪꯕꯤꯕꯁꯨ ꯑꯣꯏꯁꯅꯨ ꯍꯥꯏꯕꯗꯨ ꯑꯩ ꯊꯝꯖꯒꯦ꯫ ꯑꯗꯨꯒ ꯑꯣꯖꯥ, ꯑꯍꯨꯝꯁꯨꯕꯗ ꯑꯩꯈꯣꯏꯒꯤ ꯔꯤꯂꯤꯐ ꯀꯦꯝꯞꯇ ꯂꯩꯔꯤꯉꯩꯗꯗꯤ ꯑꯩꯈꯣꯏ ꯃꯤꯒꯤ ꯃꯌꯨꯝꯗ ꯊꯕꯛ ꯁꯨꯕ ꯆꯠꯂꯒ ꯄꯩꯁꯥ ꯈꯔ ꯈꯔ ꯁꯦꯟꯊꯣꯛ ꯂꯝꯕꯤ ꯑꯣꯏꯅ ꯊꯣꯛꯑꯝꯃꯤ꯫ ꯑꯗꯨꯕꯨ ꯃꯁꯥꯒꯤ ꯍꯥꯟꯅꯒꯤ ꯃꯌꯨꯝꯗ ꯍꯟꯖꯜꯂꯕ ꯃꯇꯨꯡꯗꯗꯤ ꯁꯦꯟꯊꯣꯛ ꯂꯝꯕꯤꯁꯨ ꯂꯩꯇꯕ ꯑꯃꯗꯤ ꯃꯌꯨꯝꯗꯒꯤ ꯊꯕꯛ ꯁꯨꯕ ꯌꯥꯕ ꯃꯐꯝ ꯊꯤꯔꯒ ꯆꯠꯄ ꯃꯇꯝꯗ ꯖꯒꯥꯗꯨꯗ ꯉꯥꯛꯏꯕ ꯑꯩꯈꯣꯏꯒꯤ ꯁ꯭ꯇꯦꯠ ꯁꯦꯀ꯭ꯌꯨꯔꯤꯇꯤ ꯐꯣꯔꯁ ꯑꯃꯗꯤ ꯁꯦꯟꯇ꯭ꯔꯦꯜ ꯐꯣꯔꯁꯁꯤꯡꯅ ꯄꯨꯡ 6ꯀꯤ ꯃꯃꯥꯡꯗ ꯍꯟꯖꯤꯜꯂꯛꯀꯗꯕꯅꯤ ꯍꯥꯏꯕꯒꯤ ꯑꯀꯟꯕ ꯑꯣꯔꯗꯔ ꯑꯃꯁꯨ ꯊꯣꯛꯏ꯫ ꯃꯔꯝꯗꯤ ꯑꯩꯈꯣꯏꯒꯤ ꯂꯩꯔꯤꯕ ꯏꯁꯨꯁꯤꯅ ꯔꯤꯂꯤꯐ ꯀꯦꯝꯞꯇ ꯂꯩꯔꯤꯉꯩꯗꯗꯤ, ꯏꯁ there ꯑꯦꯅꯤ ꯁꯤꯇꯤ ꯃꯌꯥꯗꯕꯨ ꯂꯩꯕ ꯑꯣꯏꯁꯅꯨ, ꯑꯩꯈꯣꯏꯒꯤ ꯂꯣꯀꯦꯜ ꯑꯦꯔꯤꯌꯥꯗꯕꯨ ꯂꯩꯕ ꯑꯣꯏꯁꯅꯨ, ꯃꯤꯒꯤ ꯃꯌꯨꯝꯗ ꯆꯠꯂꯒ ꯀꯣꯟ ꯐꯦꯡꯕꯅꯤ ꯈꯪꯗꯦ, ꯐꯤ ꯁꯨꯕꯅꯤ ꯈꯪꯗꯦ, ꯂꯩꯖꯔꯝꯃꯤ, ꯁꯦꯟ ꯈꯔ ꯈꯔ ꯊꯣꯛꯑꯝꯃꯤ꯫ ꯑꯗꯨꯕꯨ ꯏꯁꯥꯒꯤ ꯌꯨꯝꯗ ꯍꯟꯖꯤꯜꯂꯛꯄ ꯃꯇꯝꯗꯗꯤ ꯁꯦꯟ ꯊꯣꯛꯐꯝꯁꯨ ꯂꯩꯇꯕ, ꯁꯦꯟ ꯊꯣꯛꯐꯝ ꯌꯥꯕ ꯖꯒꯥ ꯊꯤꯕꯗꯁꯨ ꯑꯩꯈꯣꯏꯒꯤ ꯉꯥꯛꯏꯕ ꯁ꯭ꯇꯦꯠ ꯁꯦꯀ꯭ꯌꯨꯔꯤꯇꯤ ꯐꯣꯔꯁꯁꯤꯡ, ꯁꯦꯟꯇ꯭ꯔꯦꯜ ꯐꯣꯔꯁꯁꯤꯡꯅ ꯑꯩꯈꯣꯏꯒꯤ ꯄꯨꯡ ꯑꯁꯨꯛꯀꯤ ꯃꯅꯨꯡꯗ ꯍꯜꯂꯛꯀꯗꯕꯅꯤ ꯍꯥꯏꯕꯒꯤ ꯑꯀꯟꯕ ꯑꯣꯔꯗꯔ ꯑꯃꯁꯨ ꯊꯣꯛꯄ꯫ ꯃꯁꯤ ꯑꯩꯈꯣꯏꯒꯤ IDPꯁꯤꯡꯅ ꯃꯌꯨꯝꯗ ꯍꯟꯖꯜꯂꯒꯁꯨ ꯍꯦꯛ ꯅꯨꯡꯉꯥꯏꯕ ꯐꯪꯗꯕ, ꯔꯤꯂꯤꯐ ꯀꯦꯝꯞꯇ ꯂꯩꯔꯒꯁꯨ ꯍꯦꯛ ꯅꯨꯡꯉꯥꯏꯕ ꯐꯪꯗꯕ, ꯀꯔꯤ ꯑꯣꯏꯒꯗꯕꯅꯣ ꯑꯩꯈꯣꯏꯒꯤ ꯄꯨꯟꯁꯤꯁꯦ ꯍꯥꯏꯕꯒꯤ ꯃꯣꯠ ꯑꯃꯁꯨ ꯊꯝꯕꯤꯔꯛꯏ ꯑꯣꯖꯥ꯫ ꯃꯁꯤ ꯀꯔꯤ ꯃꯣꯠ ꯑꯣꯏꯅ ꯊꯝꯕꯤꯅꯤꯡꯉꯤ ꯑꯣꯖꯥ? ꯃꯁꯤ ꯑꯗꯨꯝ ꯊꯣꯛꯄ ꯇꯥꯕꯅꯤ꯫ ꯑꯩꯈꯣꯏꯅ ꯊꯦꯡꯅꯔꯤꯁꯤ ꯂꯥꯟꯅꯦꯕꯀꯣ꯫ ꯂꯥꯟ ꯍꯥꯏꯕꯁꯤ ꯂꯥꯟꯀꯥꯏꯔꯨꯕ ꯍꯟꯖꯤꯜꯂꯛꯄ ꯃꯇꯝꯗ ꯀꯉꯥꯎꯅꯕ ꯈꯔꯗꯤ ꯂꯩꯕ ꯇꯥꯕꯅꯤ꯫ ꯅꯣꯔꯃꯦꯜ ꯁꯤꯆꯨꯋꯦꯁꯟ ꯂꯥꯛꯄ ꯃꯇꯝ ꯆꯪꯒꯅꯤ꯫ ꯑꯗꯨꯒꯤ ꯃꯊꯛꯇ ꯍꯦꯛꯇ ꯐꯤ ꯊꯥꯗꯣꯛꯄ ꯌꯥꯗꯕ ꯂꯩꯔꯤꯕ ꯄꯣꯠꯁꯤ ꯇ꯭ꯔꯥꯌꯦꯜ ꯕꯦꯁꯤꯁꯅꯦꯕ ꯂꯥꯛꯏꯕ ꯄꯣꯠꯁꯦ꯫ ꯑꯗꯨꯅ ꯃꯐꯝꯗꯨꯗꯩꯗ ꯂꯩꯔꯤꯕ, ꯑꯩ ꯉꯁꯥꯏꯁꯨ ꯍꯥꯏꯖꯈ꯭ꯔꯦ, ꯉꯁꯥꯏꯒꯤ ꯅ꯭ꯌꯨ ꯏꯟꯚꯥꯏꯔꯟꯃꯦꯟꯇ ꯂꯥꯛꯄꯅꯤꯅ ꯃꯗꯨ ꯑꯦꯀ꯭ꯂꯦꯃꯦꯇꯥꯏꯁ ꯇꯧꯅꯕ ꯍꯣꯠꯅꯕ ꯍꯥꯏꯕꯁꯦ, ꯃꯗꯨꯒꯤꯗꯃꯛꯇ ꯑꯩꯈꯣꯏꯒꯤ ꯑꯅꯗꯔ ꯁꯄꯣꯔꯇꯤꯞ ꯑꯩꯈꯣꯏꯒꯤ ꯃꯤꯖꯔꯁ ꯆꯪꯒꯅꯦꯕꯀꯣ꯫ ꯑꯗꯨ ꯃꯌꯥꯝꯁꯤꯡꯒꯤ ꯄ꯭ꯔꯣꯇꯦꯛꯁꯟ ꯃꯌꯥꯝꯗꯨꯒꯤ ꯃꯅꯨꯡꯗ ꯂꯩꯕ ꯇꯥꯕꯅꯤ ꯃꯇꯝ ꯈꯔꯗꯤꯀꯣ꯫ ꯑꯩꯈꯣꯏ ꯃꯁꯤ ꯑꯩꯈꯣꯏꯅ ꯆꯦꯜꯂꯒ ꯍꯤꯡꯉꯣꯏꯗꯕ ꯄꯣꯠ ꯑꯃꯅꯦꯕ꯫ ꯑꯩꯈꯣꯏ ꯐꯦꯁ ꯇꯧꯕ ꯇꯥꯕꯅꯤ, ꯑꯦꯛꯁꯦꯞ ꯇꯧꯕ ꯇꯥꯕꯅꯤ, ꯂꯥꯏꯐꯅꯤꯅꯀꯣ꯫ ꯑꯗꯨ ꯃꯌꯥꯝꯁꯤꯡꯗꯨ ꯑꯣꯚꯔꯀꯝ ꯇꯧꯔꯀꯥꯟꯗꯨꯗꯅꯦꯕ ꯂꯥꯏꯐꯀꯤ ꯃꯥꯒꯤ ꯃꯃꯜ ꯑꯃ ꯂꯦꯞꯄꯛꯀꯗꯣꯏꯁꯦꯀꯣ꯫ ꯑꯦꯛꯖꯤꯁꯇꯦꯟꯁꯤꯌꯦꯂꯤꯁꯁꯤꯡꯁꯤꯅ ꯍꯥꯏꯗꯅꯀꯣ, ꯂꯥꯏꯐ ꯍꯥꯏꯕꯁꯤꯗꯤ ꯅꯪꯅ whatever happening in your life, ꯈ꯭ꯋꯥꯏꯗꯒꯤ ꯃꯁꯤꯡ ꯌꯥꯝꯅ ꯅꯪꯒꯤ ꯂꯥꯏꯐꯇ ꯃꯥꯒꯤ ꯑꯦꯛꯁꯄꯦꯔꯤꯃꯦꯟ ꯅꯠꯇ꯭ꯔꯒ ꯑꯦꯛꯁꯄꯤꯔꯤꯌꯦꯟꯁꯁꯦ, ꯃꯁꯤꯡ ꯈ꯭ꯋꯥꯏꯗꯒꯤ ꯌꯥꯝꯕ ꯑꯦꯛꯁꯄꯤꯔꯤꯌꯦꯟꯁꯁꯤ, ꯅꯪꯒꯤ ꯂꯥꯏꯐꯇ ꯑꯦꯛꯁꯄꯤꯔꯤꯃꯦꯟꯁꯁꯦ ꯑꯦꯛꯁꯄꯤꯔꯤꯌꯦꯟꯁ ꯇꯧꯕꯁꯦ, ꯃꯁꯤꯅ ꯈ꯭ꯋꯥꯏꯗꯒꯤ ꯍꯦꯟꯅ ꯃꯃꯜ ꯌꯥꯝ ꯄꯨꯟꯁꯤꯅꯦꯅ ꯑꯦꯛꯖꯤꯁꯇꯦꯟꯁꯤꯌꯦꯂꯤꯁꯁꯤꯡꯅ ꯃꯣꯠ ꯄꯤꯔꯤꯕꯅꯦꯕꯀꯣ꯫ ꯑꯗꯨꯅ ꯑꯩꯈꯣꯏ ꯂꯥꯏꯐ ꯍꯥꯏꯕꯁꯤꯗꯤ anyhow, we have tried to exist, we have tried to survive, ꯍꯤꯡꯅꯕ ꯍꯣꯠꯅꯕ ꯇꯥꯕꯅꯤ꯫ ꯑꯗꯣ if you are exist, you are on the profit side. ꯅꯪꯅ ꯍꯦꯛ ꯍꯤꯡꯉꯤꯐꯥꯎꯁꯦ, ꯅꯪ ꯂꯥꯏꯐꯁꯤꯗꯤ ꯄ꯭ꯔꯣꯐꯤꯠ ꯁꯥꯏꯠꯇ ꯂꯩ, ꯂꯧꯔꯒ ꯍꯤꯡꯕ ꯇꯝꯕ ꯇꯥꯕꯅꯦꯕ꯫ Whatever situation comes in our life, we have to face it, we have try to overcome it. ꯃꯗꯨ ꯑꯩꯈꯣꯏ, ꯑꯗꯨ ꯅꯠꯇ꯭ꯔꯒꯗꯤ ꯀꯃꯥꯏꯅ ꯇꯧꯅꯤ? ꯑꯗꯨꯒꯤ ꯃꯅꯨꯡꯗ ꯑꯩꯅ ꯎꯄꯥꯏ ꯊꯤꯕ ꯌꯥꯏ, ꯑꯩꯒꯤ ꯁꯄꯣꯔꯇꯤꯞ ꯃꯌꯥꯝ ꯑꯃ ꯊꯤꯕ ꯌꯥꯏ, ꯑꯃ ꯇꯧꯕ ꯌꯥꯏ, ꯑꯃ ꯇꯧꯕ ꯌꯥꯏ꯫ ꯑꯗꯨꯒꯤ ꯂꯥꯏꯐꯇꯨꯕꯨ ꯑꯩꯈꯣꯏꯅ ꯁ꯭ꯇ꯭ꯔꯒꯜ ꯇꯧꯕ ꯂꯥꯏꯐ, ꯃꯁꯤꯗꯒꯤ ꯍꯦꯟꯅ ꯑꯩꯈꯣꯏ ꯃꯅꯤꯄꯨꯔꯗꯒꯤ ꯍꯦꯟꯅ ꯁꯥꯊꯤꯕ ꯃꯐꯝ ꯃꯌꯥꯝ ꯑꯃ, ꯌꯨꯀ꯭ꯔꯥꯏꯟꯗ ꯍꯧꯖꯤꯛ ꯋꯥꯔ ꯇꯧꯔꯤꯀꯣ, ꯂꯝ ꯆꯦꯜꯂꯤ, ꯑꯗꯒꯤꯗꯤ ꯏꯖꯔꯦꯜꯒ ꯑꯗꯒꯤ ꯍꯃꯥꯁꯀ ꯇꯧꯅꯕꯒꯤ ꯄꯦꯂꯦꯁꯇꯥꯏꯟꯒꯤ ꯋꯥꯔ ꯂꯩꯔꯤ, ꯑꯗꯒꯤꯗꯤ ꯁꯤ ꯃꯌꯥꯝ ꯂꯩꯔꯤꯗꯅꯀꯣ, ꯀꯟꯐ꯭ꯂꯤꯛ ꯁꯤꯆꯨꯋꯦꯁꯟ ꯃꯌꯥꯝ ꯑꯃ, ꯑꯐ꯭ꯔꯤꯀꯥꯗ ꯊꯣꯛꯏꯕ ꯃꯌꯥꯝ, ꯄ꯭ꯔꯣꯕ꯭ꯂꯦꯝ ꯃꯌꯥꯝꯁꯤꯡꯁꯤ ꯃꯁꯤ ꯍ꯭ꯌꯨꯃꯦꯟꯒꯤ ꯁꯣꯁꯥꯏꯇꯤꯗ ꯊꯣꯛꯄ ꯄꯣꯠ ꯑꯃꯅꯦꯕꯀꯣ꯫ ꯑꯩꯈꯣꯏ ꯑꯗꯨꯅ ꯑꯩꯈꯣꯏ ꯑꯦꯛꯁꯦꯞ ꯇꯧꯕ ꯇꯝꯕ ꯇꯥꯕꯅꯤ, ꯃꯗꯨ ꯂꯥꯟꯊꯣꯛꯅꯕ ꯍꯣꯠꯅꯕ ꯇꯥꯕꯅꯤ, ꯃꯗꯨ ꯑꯩꯈꯣꯏꯅ ꯑꯣꯚꯔꯀꯝ ꯇꯧꯅꯕ ꯍꯣꯠꯅꯕ ꯇꯥꯕꯅꯤ꯫ ꯑꯗꯨ ꯅꯠꯇ꯭ꯔꯒꯗꯤ ꯑꯩꯈꯣꯏ ꯑꯗꯨ ꯇꯧꯋꯦꯅ ꯁꯨꯁꯥꯏꯠ ꯇꯧꯒꯗ꯭ꯔꯥꯕ? ꯅꯠꯇ꯭ꯔꯥ? ꯁꯨꯁꯥꯏꯗꯦꯜ ꯇꯦꯟꯗꯦꯟꯁꯤ ꯂꯥꯛꯀꯗ꯭ꯔꯥꯕꯀꯣ? ꯑꯗꯨꯅ ꯃꯗꯨꯃꯛꯇꯤ ꯑꯩ ꯇꯧꯍꯟꯅꯤꯡꯗꯦ꯫ ꯑꯗꯨꯗꯩꯗ ꯑꯩꯈꯣꯏ ꯃꯌꯥꯝꯅ, ꯂꯩꯉꯥꯛꯅ, ꯑꯗꯒꯤꯗꯤ ꯑꯇꯣꯞꯄ ꯂꯩꯔꯤꯕ ꯃꯥꯏ ꯀꯩꯅꯣ ꯃꯌꯥꯝꯁꯤꯡꯁꯤꯗ ꯄꯤꯐꯝ ꯊꯣꯛꯄ ꯑꯩꯈꯣꯏꯒꯤ ꯁꯄꯣꯔꯇꯤꯞ ꯃꯤꯖꯔꯁ ꯍꯥꯏꯇꯥꯔꯦꯀꯣ, ꯃꯌꯥꯝꯁꯤꯡ ꯑꯗꯨꯗꯤ ꯑꯩꯈꯣꯏ ꯄꯤꯅꯕ ꯍꯣꯠꯅꯕ ꯇꯥꯕꯅꯤ꯫ ꯑꯗꯨꯒꯤꯗꯃꯛꯇ ꯂꯩꯉꯥꯛ ꯂꯩꯔꯤꯁꯦꯀꯣ꯫ ꯑꯗꯨꯅ ꯃꯈꯣꯏꯅ ꯐꯪꯕ, ꯁꯝꯅ ꯍꯥꯏꯔꯀꯥꯟꯗ IDPꯁꯤꯡꯅ ꯃꯌꯨꯝꯗ ꯍꯟꯖꯤꯜꯂꯛꯄ ꯃꯇꯝꯗ ꯃꯇꯝ ꯈꯔꯐꯥꯎꯗꯤ ꯃꯣꯏꯒꯤ ꯅꯣꯔꯃꯦꯜꯁꯤ ꯂꯥꯛꯇ꯭ꯔꯤꯐꯥꯎꯗꯤ ꯁꯤꯒꯨꯝꯕ ꯑꯩꯈꯣꯏꯒꯤ ꯄꯥꯔ ꯗꯦꯗ ꯄꯤꯔꯤꯕ ꯄꯩꯁꯥꯁꯤꯡ ꯑꯁꯤ ꯀꯛꯈꯤꯔꯣꯏ, ꯋꯥꯔꯤ ꯐꯥꯎꯕꯀꯣ, ꯈꯟꯗꯣꯛꯑꯒ, ꯃꯁꯛ ꯈꯪꯗꯣꯛꯑꯒ, ꯍꯥꯏꯔꯤꯕ ꯃꯈꯣꯏꯗ ꯄꯤꯔꯝꯕ ꯔꯤꯂꯤꯐ ꯀꯦꯝꯞꯇꯒꯤ ꯍꯟꯖꯤꯟꯈ꯭ꯔꯒꯁꯨ ꯆꯍꯤ ꯑꯁꯨꯛꯐꯥꯎꯇꯤ, ꯊꯥ ꯑꯁꯨꯛꯐꯥꯎꯇꯤ, ꯅꯠꯇ꯭ꯔꯒ ꯃꯥꯒꯤ ꯄ꯭ꯔꯣꯕ꯭ꯂꯦꯝꯁꯦ ꯑꯩꯈꯣꯏꯒꯤ ꯁꯣꯜꯕ ꯇꯧꯗ꯭ꯔꯤꯐꯥꯎꯗꯤ ꯃꯈꯣꯏꯗ ꯄꯤꯔꯤꯕ ꯑꯩꯈꯣꯏꯒꯤ ꯀꯔꯤꯒꯨꯝꯕ ꯈꯔ ꯑꯩꯈꯣꯏꯒꯤ ꯁꯔꯀꯥꯔꯅ ꯄꯤꯔꯤꯕ ꯃꯥꯒꯤ ꯆꯥꯛꯊꯨꯡ, ꯑꯗꯨꯒ ꯃꯈꯣꯏꯗ ꯄꯤꯔꯤꯕ ꯈꯨꯗꯣꯡ ꯀꯩꯅꯣ ꯃꯌꯥꯝꯁꯤꯡ ꯑꯁꯦ, ꯅꯣꯡꯃꯒꯤ ꯆꯥꯔꯥꯒꯤ ꯀꯔꯤꯒꯤ ꯀꯔꯤꯒꯤ ꯄꯤꯔꯤꯕ ꯃꯥꯒꯤ ꯄꯣꯠ ꯃꯌꯥꯝꯁꯤꯡ ꯑꯁꯦ, ꯃꯁꯤ ꯃꯇꯝ ꯃꯣꯏꯒꯤ ꯁꯤꯒꯨꯝꯕ ꯅꯣꯔꯃꯦꯜꯁꯤ ꯑꯃ ꯂꯥꯛꯇ꯭ꯔꯤꯐꯥꯎꯗꯤ ꯃꯣꯏꯁꯤ ꯑꯩꯈꯣꯏ ꯄꯤꯕ ꯇꯣꯛꯈꯤꯔꯣꯏ꯫ ꯑꯗꯨꯒ ꯃꯌꯨꯝ ꯂꯩꯔꯝꯗꯕ ꯈꯣꯠꯂꯝꯗꯕ ꯁꯦꯝꯖꯤꯟꯅꯅꯕꯒꯤꯗꯃꯛꯇ ꯑꯗꯨꯒꯤ ꯃꯥꯒꯤ ꯂꯤꯒꯦꯜ ꯄ꯭ꯔꯣꯁꯦꯁ ꯃꯌꯥꯝ ꯂꯩꯔꯝꯒꯅꯤ꯫ ꯃꯥꯒꯤ ꯔꯤꯂꯤꯐ ꯀꯦꯝꯞꯇ ꯂꯩꯔꯨꯕꯗꯒꯤ ꯍꯟꯖꯤꯜꯂꯛꯄꯗ ꯃꯥꯒꯤ ꯀꯝꯄꯦꯟꯁꯦꯁꯟ ꯄꯤꯅꯅꯕ, ꯌꯨꯝꯒꯤ ꯀꯔꯤꯒꯤ ꯑꯃꯒꯤ ꯑꯃꯒꯤ ꯊꯥꯕ ꯈꯣꯠꯄ ꯁꯥꯕ ꯇꯦꯛꯈꯤ ꯀꯥꯏꯒꯤ ꯁꯦꯝꯖꯤꯟꯅꯅꯕꯒꯤ ꯀꯝꯄꯦꯟꯁꯦꯁꯟ ꯄꯤꯅꯕꯒꯤ ꯀꯩꯅꯣ ꯃꯌꯥꯝꯁꯤꯡ ꯑꯗꯣ ꯃꯗꯨ ꯐꯖꯅ ꯌꯥꯝ ꯊꯨꯅ ꯃꯈꯣꯏꯒꯤꯗ ꯇ꯭ꯔꯥꯟꯁꯄꯔꯦꯟꯠꯂꯤ IDPꯁꯤꯡꯗ ꯌꯧꯍꯟꯅꯕ ꯁꯔꯀꯥꯔꯅ ꯍꯣꯠꯅꯕꯤꯌꯨ꯫ ꯑꯗꯨꯒ ꯑꯦꯠ the ꯁꯦꯝ ꯇꯥꯏꯝ ꯃꯈꯣꯏꯅ ꯊꯕꯛ ꯁꯨꯕꯗ ꯅꯣꯔꯃꯦꯜꯁꯤ ꯂꯥꯛꯇ꯭ꯔꯤ ꯐꯥꯎꯗꯗꯤ ꯃꯈꯣꯏꯗ ꯄꯤꯔꯝꯃꯤꯕ ꯑꯩꯈꯣꯏꯒꯤ ꯅꯣꯡꯃꯒꯤ ꯃꯈꯣꯏꯒꯤ ꯔꯦꯁꯟ ꯍꯥꯏꯇꯥꯔꯦꯀꯣ, ꯃꯅꯤꯁꯤꯡ ꯑꯗꯣ ꯃꯗꯨ ꯃꯇꯝ ꯈꯔꯗꯤ ꯃꯗꯨ ꯑꯩꯈꯣꯏ ꯀꯛꯊꯗꯕꯤꯗ ꯃꯇꯝ ꯈꯔ ꯀꯟꯇꯤꯅ꯭ꯌꯨ ꯇꯧꯔꯒ ꯃꯣꯏꯒꯤ ꯄꯣꯠꯁꯤ ꯃꯐꯝꯗꯨꯗ ꯑꯦꯀ꯭ꯂꯤꯃꯦꯇꯥꯏꯁ ꯇꯧꯅꯕ ꯍꯣꯠꯅꯕꯗ ꯃꯌꯥꯝ ꯄꯨꯟꯅ ꯑꯩꯈꯣꯏ ꯍꯣꯠꯅꯃꯤꯟꯅꯁꯦꯅ ꯑꯩ ꯁꯨꯃꯥꯏꯅ ꯊꯝꯖꯒꯦ꯫ ꯌꯥꯝꯅꯁꯨ ꯃꯔꯤꯛ ꯆꯨꯝꯕ ꯋꯥꯐꯝꯅꯤ ꯑꯣꯖꯥꯅ ꯊꯝꯕꯤꯔꯤꯁꯦ ꯑꯣꯖꯥ꯫ ꯑꯗꯨꯒ ꯑꯩ ꯑꯔꯣꯏꯕꯗ ꯂꯥꯛꯆꯅꯤꯡꯕ ꯄꯣꯏꯟꯠꯁꯦ, ꯑꯩꯈꯣꯏ ꯃꯅꯤꯄꯨꯔ ꯀ꯭ꯔꯥꯏꯁꯤꯁꯀꯤ ꯃꯄꯨꯡ ꯐꯥꯅ ꯈꯟꯅꯁꯤ ꯍꯥꯏꯕꯗꯤ ꯌꯥꯗ꯭ꯔꯒ ꯑꯩꯈꯣꯏꯒꯤ ꯏꯟꯗꯤꯌꯥ ꯂꯩꯉꯥꯛꯅ ꯕꯟꯗꯦ ꯃꯥꯇꯔꯝ ꯄꯥꯔꯂꯥꯃꯦꯟꯠꯇ ꯄꯨꯡ 10 ꯆꯪꯅ ꯈꯟꯅꯈꯤꯕ ꯑꯁꯤ ꯌꯥꯝꯅ ꯑꯉꯛꯄꯅꯤ꯫ ꯑꯗꯨꯒ MPꯒꯤ ꯑꯣꯖꯥ ꯕꯤꯃꯣꯜꯅꯁꯨ ꯑꯩꯈꯣꯏ ꯐꯣꯡꯗꯣꯛꯈ꯭ꯔꯦ꯫ ꯑꯗꯨꯒ ꯑꯣꯖꯥ, ꯋꯥꯐꯝꯁꯤꯗꯁꯨ ꯑꯩꯈꯣꯏ ꯊꯥꯁꯤꯒꯤ 1ꯗꯒꯤ ꯍꯧꯈꯤꯕ ꯅꯤꯡꯊꯝ ꯃꯤꯐꯝꯗ ꯑꯣꯖꯥ ꯕꯤꯃꯣꯜꯅꯁꯨ ꯐꯣꯡꯗꯣꯛꯈꯤꯕꯅꯤ ꯍꯥꯏꯕꯒꯤ ꯑꯃꯁꯨ ꯊꯝꯕꯤꯔꯦ꯫ ꯑꯩꯈꯣꯏ ꯃꯅꯤꯄꯨꯔ ꯀ꯭ꯔꯥꯏꯁꯤꯁꯁꯤ ꯑꯩꯈꯣꯏ ꯃꯄꯨꯡ ꯐꯥꯅ ꯈꯟꯅꯁꯤ ꯌꯥꯗ꯭ꯔꯒ ꯕꯟꯗꯦ ꯃꯥꯇꯔꯝꯗ ꯂꯩꯉꯥꯛꯅ ꯑꯩꯈꯣꯏꯒꯤ ꯄꯨꯡ 10 ꯆꯪꯅ ꯈꯟꯅꯈꯤꯕ ꯑꯁꯤ ꯑꯉꯛꯄ ꯑꯃ ꯑꯣꯏꯔꯦ ꯍꯥꯏꯕꯒꯤ ꯑꯣꯖꯥ ꯕꯤꯃꯣꯜꯅ ꯊꯝꯕꯤꯔꯦ꯫ ꯑꯣꯖꯥ, ꯃꯁꯤ ꯑꯔꯣꯏꯕ ꯀꯔꯤ ꯃꯣꯠ ꯑꯣꯏꯅ ꯊꯝꯕꯤꯅꯤꯡꯉꯤ ꯁꯤ ꯃꯇꯥꯡꯁꯤ? ꯂꯩꯉꯥꯛ ꯄꯥꯏꯔꯤꯕ BJPꯅꯀꯣ, ꯂꯩꯉꯥꯛ ꯄꯥꯏꯔꯤꯕ BJPꯅ ꯍꯧꯖꯤꯛ ꯂꯩꯔꯤꯕ ꯃꯅꯤꯄꯨꯔꯒꯤ ꯀ꯭ꯔꯥꯏꯁꯤꯁꯁꯤꯗꯒꯤ ꯕꯟꯗꯦ ꯃꯥꯇꯔꯝꯗꯨ ꯈꯟꯅꯕꯅ ꯍꯦꯟꯅ ꯃꯔꯨ ꯑꯣꯏꯌꯦꯅ ꯃꯥꯒꯤ ꯂꯧꯖꯕꯩ ꯋꯥꯅꯤꯗ꯫ ꯑꯗꯨꯒ ꯑꯣꯖꯥ ꯕꯤꯃꯣꯜꯅ ꯍꯥꯏꯔꯤꯁꯤꯅꯀꯣ, it's a beauty of the democracyꯅꯦꯕꯀꯣ꯫ ꯃꯥ ꯑꯦꯅꯤ ꯄ꯭ꯔꯄꯣꯖꯤꯁꯟꯁꯦ, ꯑꯦꯅꯤ ꯄ꯭ꯔꯄꯣꯖꯤꯁꯟ ꯑꯃ ꯏꯁꯇꯥꯕ꯭ꯂꯤꯁ ꯇꯧꯔꯛꯄ ꯃꯇꯝꯗ ꯃꯗꯨꯒꯤ ꯗꯥꯏꯁꯦꯟ ꯄꯤꯅꯕꯒꯤ ꯔꯨꯝ ꯑꯃ ꯂꯩꯒꯗꯧꯅꯦꯕ꯫ That is the beauty of the democracy. ꯉꯁꯥꯏꯁꯤꯗꯅꯦ ꯃꯤꯜꯁ ꯍꯣꯏꯅ ꯍꯥꯏꯔꯛꯏꯁꯦꯀꯣ꯫ Greatest happiness of the greatest number, utilitarian conceptꯀꯤ James mill ꯍꯣꯏ, ꯖꯣꯟ ꯁ꯭ꯇꯨꯋꯥꯔꯠ ꯃꯤꯜ ꯍꯣꯏꯒꯤ ꯂꯥꯛꯏꯕ ꯄꯣꯠ ꯀꯟꯁꯦꯞꯁꯤꯡ ꯑꯁꯤꯀꯣ, ꯑꯦꯅꯤ ꯅꯪꯅ ꯄ꯭ꯔꯣꯄꯣꯖꯤꯁꯟ ꯑꯃ ꯑꯦꯁꯇꯥꯕ꯭ꯂꯤꯁ ꯇꯧꯕ ꯄ꯭ꯔꯣꯄꯣꯖꯤꯁꯟꯁꯦ, ꯃꯁꯤꯗꯩꯗ 99.9ꯅ ꯑꯦꯛꯁꯦꯞ ꯇꯧꯔꯒꯁꯨ, 0.1ꯅ ꯃꯗꯨꯗꯩꯗ, 0.01ꯅ ꯃꯗꯨ ꯗꯥꯏꯁꯦꯟ ꯄꯤꯔꯛꯄ ꯇꯥꯔꯒꯁꯨ, ꯃꯗꯨꯒꯤ ꯗꯥꯏꯁꯦꯟꯗꯨꯗꯤ ꯇꯥꯒꯗꯕꯅꯦꯕ꯫ ꯃꯔꯝꯗꯤ ꯃꯗꯨꯒꯤ ꯗꯥꯏꯁꯦꯟꯗꯨꯅ ꯅꯪꯅ ꯀꯔꯤꯒꯨꯝꯕ ꯅꯪꯅ ꯃꯗꯨ ꯇꯥꯈꯤꯗꯕ ꯇꯥꯔꯒꯗꯤ, ꯃꯗꯨꯗ ꯀꯔꯤꯒꯨꯝꯕ ꯑꯆꯨꯝꯕ ꯑꯃ ꯌꯥꯎꯔꯝꯕ ꯇꯥꯔꯒꯗꯤ, ꯃꯗꯨꯒꯤ ꯑꯆꯨꯝꯕꯒꯤ ꯆꯥꯟꯁꯇꯣ ꯅꯪ ꯃꯥꯡꯍꯟꯈꯤꯕꯒꯤ ꯃꯗꯨꯒꯤ ꯀꯩꯅꯣ ꯑꯃ ꯂꯩ꯫ ꯃꯔꯝ ꯑꯗꯨꯅ ꯋꯥꯠꯑꯦꯚꯔ ꯗꯥꯏꯁꯦꯟ ꯍꯥꯏꯕꯁꯤꯗꯤ ꯅꯪꯅ ꯌꯥꯝꯅ ꯁ꯭ꯃꯣꯂꯦꯁ ꯄꯥꯔꯠ ꯑꯣꯐ the ꯀꯩꯅꯣꯗꯨꯗꯒꯤ ꯅꯪꯅ ꯂꯥꯛꯏꯕ ꯄꯣꯠꯇꯨ ꯂꯩꯕ ꯇꯥꯔꯒꯁꯨ ꯃꯗꯨ ꯇꯥꯕꯒꯤ ꯀꯩꯅꯣꯗꯤ ꯂꯩꯒꯗꯕꯅꯦꯕꯀꯣ꯫ ꯃꯗꯨꯅ ꯀꯔꯤꯒꯨꯝꯕ ꯇꯥꯗꯕ ꯇꯥꯔꯒꯗꯤ, ꯃꯗꯨꯗ ꯀꯔꯤꯒꯨꯝꯕ ꯑꯆꯨꯝꯕ ꯑꯃ ꯌꯥꯎꯔꯝ ꯇꯥꯔꯒꯗꯤ, ꯃꯗꯨꯒꯤ ꯑꯆꯨꯝꯕꯗꯨ ꯃꯥꯡꯍꯟꯈꯤꯕꯒꯤ ꯅꯪꯅ ꯆꯥꯟꯁ ꯑꯃ, ꯃꯗꯨꯒꯤ ꯑꯆꯨꯝꯕ ꯊꯣꯔꯛꯅꯕꯒꯤ ꯆꯥꯟꯁ ꯑꯃ ꯅꯪꯅ ꯃꯥꯡꯍꯟꯈ꯭ꯔꯦꯕꯀꯣ꯫ ꯑꯗꯨꯅ ꯃꯔꯝ ꯑꯣꯏꯔꯀꯥꯟꯁꯤꯗꯩꯗ, ꯑꯗꯨꯅ ꯑꯦꯅꯤ ꯀꯥꯏꯟ ꯑꯣꯐ ꯄ꯭ꯔꯣꯄꯣꯖꯤꯁꯟ ꯑꯃ ꯂꯥꯛꯁꯅꯨ, ꯑꯦꯅꯤ ꯀꯥꯏꯟ ꯑꯣꯐ ꯃꯣꯁꯟ ꯑꯃ ꯂꯥꯛꯁꯅꯨ, ꯃꯗꯨꯗ ꯅꯪ 99.9ꯅ ꯅꯪꯅ ꯁꯞꯄꯣꯔꯠ ꯇꯧꯈ꯭ꯔꯒꯁꯨ, ꯗꯦꯃꯣꯀ꯭ꯔꯦꯁꯤꯗꯗꯤ ꯅꯪꯒꯤ 0.1ꯒꯤ ꯄꯥꯔꯁꯦꯟꯗꯨꯅ ꯗꯥꯏꯁꯦꯟ ꯄꯤꯔꯛꯄ ꯇꯥꯔꯒꯁꯨ, ꯗꯥꯏꯁꯦꯟꯗꯨ ꯑꯩꯈꯣꯏꯅ ꯇꯥꯕ ꯇꯥꯕꯅꯤ꯫ ꯃꯗꯨꯒꯤꯗꯒꯤ ꯑꯩꯈꯣꯏꯅ ꯑꯅꯔ ꯑꯆꯨꯝꯕ ꯑꯃ ꯌꯥꯎꯔꯛꯄ ꯇꯥꯔꯒꯗꯤ, ꯃꯗꯨꯒꯤ ꯑꯆꯨꯝꯕ ꯊꯣꯔꯛꯅꯕꯒꯤ ꯆꯥꯟꯁ ꯑꯃ ꯂꯩꯒꯗꯧꯔꯤꯅꯦꯕꯀꯣ꯫ ꯑꯗꯨꯅ ꯍꯧꯖꯤꯛꯀꯤ ꯃꯅꯤꯄꯨꯔꯒꯤ ꯏꯁꯨ ꯂꯩꯔꯤꯕ, ꯑꯣꯖꯥ ꯕꯤꯃꯣꯜꯅ ꯍꯥꯏꯔꯤꯕ ꯃꯅꯤꯄꯨꯔꯒꯤ ꯏꯁꯨꯒꯤ ꯃꯇꯥꯡꯁꯤꯗ ꯄꯨꯡ 3 ꯅꯠꯇ꯭ꯔꯒ 5 ꯈꯟꯅꯁꯤ, ꯑꯗꯨꯒ ꯂꯩꯔꯗꯤ ꯊꯣꯛꯂꯛꯀꯅꯤ ꯍꯥꯏꯕꯁꯦ, ꯃꯁꯤ ꯍꯧꯖꯤꯛꯀꯤ ꯂꯩꯔꯤꯕ BJP ꯂꯩꯉꯥꯛꯁꯤꯅ ꯃꯗꯨ ꯃꯥꯅ ꯇꯧꯔꯤꯕ ꯄꯣꯠꯇꯨꯗ ꯃꯥꯒꯤ ꯑꯆꯨꯝꯕ ꯂꯩꯖꯔꯤ, ꯑꯩꯈꯣꯏꯅ ꯃꯦꯖꯣꯔꯤꯇꯤ ꯀꯃꯥꯟ ꯇꯧꯕꯅꯤꯅ ꯑꯩꯈꯣꯏꯅ ꯈꯟꯅꯁꯤ ꯍꯥꯏꯕ ꯑꯦꯔꯤꯌꯥꯗꯨꯗ ꯄꯨꯊꯣꯛꯄꯩ ꯋꯥꯅꯤ, ꯇꯦꯕꯜ ꯇꯧꯕꯩ ꯋꯥꯅꯤ꯫ ꯑꯗꯨ ꯍꯥꯏꯔꯤꯕ ꯑꯦꯔꯤꯌꯥꯗꯣ ꯍꯌꯦꯡ ꯅꯪꯅ ꯃꯔꯝ ꯃꯗꯨ ꯄꯨꯊꯣꯛꯏꯕꯗꯨꯅ ꯃꯤꯌꯥꯝꯁꯤꯅ ꯃꯗꯨ ꯀꯟꯚꯤꯟꯁ ꯇꯧꯔꯒ ꯃꯗꯨꯅ ꯆꯨꯝꯃꯦꯅ ꯈꯟꯈ꯭ꯔꯕ, ꯃꯊꯪꯒꯤ ꯃꯦꯟꯗꯦꯠ ꯑꯃꯗ ꯚꯣꯠ ꯂꯥꯛꯄ ꯀꯥꯟꯗ, ꯑꯃ ꯇꯧꯕ ꯀꯥꯟꯗ, ꯃꯗꯨꯗꯩꯗ ꯑꯃꯨꯛ ꯑꯩꯈꯣꯏꯒꯤ ꯂꯩꯔꯤꯕꯗꯣ ꯃꯗꯨ ꯄꯨꯈꯠꯂꯀꯥꯟꯗꯨꯗ ꯑꯗꯨꯝ ꯑꯗꯨꯅ ꯃꯦꯖꯣꯔꯤꯇꯤ ꯀꯃꯥꯟ ꯇꯧꯔꯛꯀꯗꯣꯏꯅꯦ, ꯑꯗꯨꯅ ꯁꯔꯀꯥꯔ ꯁꯦꯝꯃꯛꯀꯗꯣꯏꯅꯦ꯫ ꯃꯇꯝꯗꯨꯗ ꯑꯃꯨꯛ ꯃꯥꯅ ꯄꯣꯠꯇꯨ ꯑꯗꯥꯏ ꯂꯦꯚꯦꯜꯗꯨꯗ ꯑꯃꯨꯛ ꯂꯥꯛꯑꯀꯥꯟꯗꯨꯗ ꯃꯇꯝꯗꯨꯗ ꯀꯔꯤ ꯊꯣꯛꯂꯛꯀꯗꯒꯦ ꯑꯗꯨꯗꯤ ꯑꯩꯈꯣꯏꯅ ꯑꯃꯨꯛ ꯌꯦꯡꯕ ꯇꯥꯕꯅꯦꯕꯀꯣ꯫ ꯑꯗꯣ ꯍꯧꯖꯤꯛꯀꯤ ꯑꯣꯏꯅꯗꯤ ꯍꯥꯏꯔꯤꯕ ꯄꯣꯠꯁꯦ ꯕꯟꯗꯦ ꯃꯥꯇꯔꯝ ꯍꯥꯏꯕꯁꯦ, it is a very sensitive. ꯑꯗꯣ ꯏꯟꯗꯤꯌꯥꯒꯤ ꯂꯩꯔꯤꯕ ꯑꯁꯤ ꯕꯟꯗꯦ ꯃꯥꯇꯔꯝꯁꯤ ꯒꯤ ꯀꯃꯥꯏꯅ ꯇꯧꯒꯦꯗ, 1940ꯒ 1930ꯒꯤ ꯃꯇꯝ ꯑꯗꯥꯏꯒꯤ ꯀꯩꯅꯣꯒꯤ ꯋꯥꯔꯤꯅꯦꯕꯀꯣ꯫ ꯌꯥꯝꯅ ꯉꯜꯂꯤꯉꯩꯒꯤ, ꯃꯁꯤꯗꯤ ꯆꯍꯤ 100 ꯁꯨꯔꯛꯄꯒꯤ ꯕꯟꯗꯦ ꯃꯥꯇꯔꯝ ꯁꯦꯟꯇꯤꯅꯔꯤ ꯇꯧꯈ꯭ꯔꯦꯗꯅ, 1925 ꯑꯗꯨ ꯇꯧꯈ꯭ꯔꯦꯗꯅꯀꯣ꯫ 100 ꯁꯨꯔꯛꯄꯒꯤ ꯀꯩꯅꯣꯅꯦꯕ ꯇꯧꯔꯤꯁꯦ꯫ ꯑꯗꯨꯗꯩꯗ ꯏꯁꯨꯗꯤ ꯕꯟꯗꯦ ꯃꯥꯇꯔꯝꯒꯤ ꯏꯁꯨꯁꯦ, ꯃꯗꯨ ꯁꯨꯄꯔꯁꯤꯠ ꯇꯧꯔꯒ ꯖꯅ ꯒꯅ ꯃꯅꯅ ꯅꯦꯁꯅꯦꯜ ꯑꯦꯟꯊꯦꯝ ꯑꯣꯏꯔꯤꯅꯦꯕꯀꯣ꯫ ꯑꯣꯏ ꯅꯠꯇ꯭ꯔꯥ? ꯃꯇꯝꯗꯨꯗꯩꯗ꯫ ꯑꯗꯨꯗꯒꯤ ꯁ꯭ꯇ꯭ꯔꯒꯜ ꯇꯧꯔꯛꯄꯗꯨꯅ ꯉꯁꯤ ꯆꯍꯤ 100 ꯁꯨꯔꯀꯥꯟꯁꯤꯗ ꯕꯟꯗꯦ ꯃꯥꯇꯔꯝꯕꯨ ꯅꯨꯡꯁꯤꯖꯕ ꯃꯗꯨꯒꯤ ꯀꯥꯡꯕꯨꯁꯤꯡ ꯑꯗꯨꯅ ꯑꯃꯨꯛ ꯁꯔꯀꯥꯔ ꯄꯥꯏꯔꯀꯥꯟꯗ ꯃꯗꯨꯒꯤ ꯏꯝꯄꯣꯔꯇꯦꯟꯁꯇꯨ ꯄꯨꯈꯠꯂꯛꯏꯕꯅꯦꯕꯀꯣ꯫ ꯑꯗꯨꯃꯥꯏꯅ ꯇꯧꯗꯅ ꯃꯇꯝ ꯆꯪꯒꯅꯤ꯫ ꯂꯩꯔꯤꯕ ꯄꯣꯠꯁꯦ ꯑꯩꯒꯤ ꯄ꯭ꯔꯣꯄꯣꯖꯤꯁꯟ ꯑꯃ ꯍꯥꯏ, ꯃꯇꯝꯗꯨꯗꯒꯤ ꯗꯥꯏꯁꯦꯟ ꯄꯤꯔꯒ ꯂꯥꯛꯏꯕꯅꯦꯕ꯫ ꯖꯅꯒꯅꯗꯒꯤ ꯕꯟꯗꯦ ꯃꯥꯇꯔꯝꯅ ꯍꯦꯟꯅ ꯀꯩꯅꯣ ꯇꯧꯏ ꯈꯣꯠꯂꯤ ꯍꯥꯏꯗꯅ, ꯕꯟꯗꯦ ꯃꯥꯇꯔꯝ ꯑꯁꯤꯅ ꯑꯗꯨꯅꯦꯅ ꯑꯁꯤꯗꯩꯗ ꯊꯋꯥꯏ ꯀꯠꯄ ꯃꯌꯥꯝ ꯂꯩꯈ꯭ꯔꯕꯅꯦꯕꯀꯣ꯫ ꯃꯗꯨ ꯆꯍꯤ 100ꯁꯤ ꯃꯗꯨ ꯈꯟꯅꯕ ꯐꯪꯗꯅ ꯏꯁꯩ ꯑꯣꯏꯅ ꯀꯩꯅ ꯂꯥꯎꯔ ꯈꯣꯡꯉ ꯂꯥꯛꯄꯗꯨ ꯍꯧꯖꯤꯛ ꯄꯥꯔꯂꯥꯃꯦꯟꯇ ꯃꯗꯨ ꯊꯥꯖꯕ ꯀꯥꯡꯕꯨꯗꯨꯅ, ꯃꯗꯨꯒꯤ ꯋꯥꯈꯜꯂꯣꯟꯗꯨꯗ ꯌꯥꯕ ꯀꯥꯡꯕꯨꯗꯨꯅ ꯍꯧꯖꯤꯛ ꯄꯥꯔꯂꯥꯃꯦꯟꯁꯤ ꯄꯥꯏꯔꯛꯇꯅ ꯆꯍꯤ ꯄꯨꯡ 10 ꯈꯟꯅꯔꯛꯏꯕꯅꯦꯕꯀꯣ꯫ ꯃꯇꯝ ꯀꯌꯥꯝ ꯆꯪꯈ꯭ꯔꯒꯦ ꯌꯦꯡꯉꯣꯕ, ꯁꯤꯒꯤ ꯄꯣꯠꯁꯤ ꯄꯨꯈꯠꯂꯛꯅꯕ ꯍꯣꯠꯅꯕꯗ ꯃꯗꯨ ꯁ꯭ꯇ꯭ꯔꯒꯜꯗꯨ ꯀꯌꯥꯝ ꯁꯥꯡꯈ꯭ꯔꯒꯦ ꯌꯦꯡꯉꯣꯕꯀꯣ꯫ ꯑꯗꯨꯃꯥꯏꯅ ꯇꯧꯗꯅ ꯃꯥꯒꯤ ꯄꯣꯠꯇꯨ ꯂꯥꯛꯄꯒꯤ ꯃꯇꯝꯗꯨꯗ ꯃꯥꯅ ꯄꯥꯝꯖꯕ ꯄꯣꯠꯇꯨ ꯈꯟꯅꯕꯅꯤ꯫ ꯑꯗꯨꯅ ꯃꯔꯝ ꯑꯣꯏꯔꯀꯥꯟꯗ ꯃꯗꯨꯒꯤ ꯄꯣꯠꯇꯨ ꯂꯩꯕꯅꯤ꯫ ꯃꯁꯤꯗ ꯑꯩꯈꯣꯏꯅ ꯌꯥꯝ ꯀꯟꯅ ꯑꯗꯨ ꯇꯧꯔꯨꯕ ꯌꯥꯗꯦ꯫ ꯑꯗꯨ ꯃꯁꯤꯒꯤ ꯄꯣꯠꯁꯦ, ꯑꯗꯨꯅ ꯍꯧꯖꯤꯛꯀꯤ ꯂꯩꯔꯤꯕ ꯄꯣꯠ ꯑꯁꯤꯗꯩꯗ ꯑꯣꯖꯥ ꯕꯤꯃꯣꯜꯅ ꯄꯨꯊꯣꯛꯏꯕ ꯃꯅꯤꯄꯨꯔ ꯀ꯭ꯔꯥꯏꯁꯤꯁ ꯄꯨꯡ 5 ꯈꯟꯅꯁꯤ ꯈꯣꯠꯅꯁꯤ ꯍꯥꯏꯕꯗꯣ ꯍꯧꯖꯤꯛꯀꯤ ꯂꯩꯔꯤꯕ ꯁꯔꯀꯥꯔꯁꯤꯅ ꯇꯥꯗꯕ ꯌꯥꯏ꯫ ꯑꯗꯨ ꯇꯥꯕ ꯁꯔꯀꯥꯔ ꯑꯃ ꯂꯥꯛꯍꯟꯕ ꯉꯝꯅꯅꯕ, ꯑꯗꯨꯒꯤ ꯄꯣꯠꯇꯨ ꯈꯟꯅꯕ ꯌꯥꯕ ꯄꯥꯔꯂꯥꯃꯦꯟ ꯑꯃ ꯑꯣꯏꯍꯟꯅꯕ ꯑꯣꯖꯥ ꯍꯣꯠꯅꯕ ꯍꯥꯏꯕꯁꯦ ꯑꯣꯖꯥ ꯕꯤꯃꯣꯜꯒꯤ ꯔꯦꯁꯄꯣꯟꯁꯤꯕꯤꯂꯤꯇꯤꯅꯦꯕ, ꯕꯤꯏꯡ ꯑꯦ MP ꯀꯣ꯫ ꯃꯗꯨꯒꯤꯗꯃꯛꯇꯅꯦ ꯃꯥꯅ ꯄꯨꯈꯠꯂꯛꯏꯁꯦꯀꯣ꯫ ꯑꯗꯨ ꯃꯇꯝꯗꯨ ꯃꯥꯅ ꯃꯗꯨꯒꯤ ꯃꯇꯝꯗꯨ, ꯀꯩꯅꯣꯗꯨ ꯄꯨꯔꯛꯄꯗ ꯑꯣꯖꯥ ꯕꯤꯃꯣꯜꯅ ꯃꯗꯨ ꯃꯥꯒꯤ ꯍꯣꯠꯅꯔꯤꯕ ꯆꯥꯡꯗꯨꯗ ꯑꯩ ꯉꯝꯕ ꯑꯣꯏꯁꯅꯨ ꯍꯥꯏꯅ ꯑꯩ ꯁꯨꯃꯥꯏꯅ ꯊꯝꯖꯒꯦ꯫ ꯌꯥꯝ ꯃꯔꯤꯛ ꯆꯨꯝꯃꯦ ꯑꯣꯖꯥ꯫ ꯑꯔꯣꯏꯕꯗ ꯑꯣꯖꯥꯅ ꯊꯝꯕꯤꯔꯤꯁꯦ ꯑꯩꯈꯣꯏ ꯑꯣꯖꯥ ꯕꯤꯃꯣꯜ ꯑꯦꯁ ꯑꯦ MP ꯑꯃ ꯑꯣꯏꯅ ꯃꯍꯥꯛꯅ ꯑꯩꯈꯣꯏꯒꯤ ꯃꯅꯤꯄꯨꯔ ꯀ꯭ꯔꯥꯏꯁꯤꯁꯀꯤ ꯃꯇꯥꯡꯗ ꯄꯨꯊꯣꯛꯏꯕ ꯋꯥꯐꯝ ꯑꯃꯗꯤ ꯃꯅꯤꯄꯨꯔꯒꯤ ꯃꯇꯥꯡꯗ ꯈꯟꯅꯁꯤ ꯍꯥꯏꯕꯗ ꯑꯩꯈꯣꯏ ꯄꯨꯡ 10 ꯆꯪꯅ ꯆꯪꯈꯤꯕ ꯑꯃꯗꯤ ꯕꯟꯗꯦ ꯃꯥꯇꯔꯝ ꯄꯥꯔꯂꯥꯃꯦꯟꯗ ꯑꯩꯈꯣꯏ ꯄꯨꯡ 10 ꯆꯪꯅ ꯈꯟꯅꯈꯤꯕꯗ ꯃꯁꯤ ꯑꯉꯛꯄ ꯑꯃ ꯑꯣꯏꯈ꯭ꯔꯦ ꯍꯥꯏꯕꯒꯤ ꯃꯇꯥꯡꯗ ꯑꯣꯖꯥꯅ ꯊꯝꯕꯤꯔꯤꯕ, ꯑꯔꯣꯏꯕꯗ ꯊꯝꯕꯤꯔꯤꯁꯦ ꯌꯥꯝꯅꯁꯨ ꯃꯔꯤꯛ ꯆꯨꯝꯃꯤ꯫ ꯑꯗꯨꯒ ꯈꯟꯅꯁꯤ ꯍꯥꯏꯕꯒꯤ ꯋꯥꯐꯝꯁꯤꯗ ꯑꯩꯈꯣꯏꯒꯤ ꯑꯑꯣꯟꯕ ꯑꯃꯁꯨ ꯑꯣꯖꯥ ꯕꯤꯃꯣꯜꯅ ꯑꯦꯁ ꯑꯦ ꯔꯦꯁꯄꯣꯟꯁꯤꯕꯤꯂꯤꯇꯤ ꯂꯧꯔꯒ MP ꯑꯃ ꯑꯣꯏꯅ ꯑꯑꯣꯟꯕ ꯑꯃ ꯄꯨꯔꯛꯄꯁꯨ ꯑꯣꯏꯁꯅꯨ ꯍꯥꯏꯕꯗꯨꯅꯤ ꯑꯣꯖꯥꯅ ꯂꯣꯏꯔꯛꯄꯗ ꯊꯝꯕꯤꯔꯤꯁꯦ꯫ ꯊꯥꯒꯠꯆꯔꯤ ꯑꯣꯖꯥ, ꯑꯣꯖꯥꯒꯤ ꯆꯤꯜꯂꯕ ꯃꯇꯝ ꯀꯌꯥ ꯀꯥꯏꯊꯣꯛꯄꯤꯗꯨꯅ ꯅꯣꯔꯠ ꯏꯁ ꯋꯤꯟꯗꯣꯒꯤ ꯃꯣꯔꯅꯤꯡ ꯑꯦꯅꯥꯂꯥꯏꯁꯤꯁ ꯑꯁꯤꯕꯨ ꯃꯄꯨꯡ ꯐꯥꯍꯟꯕꯒꯤꯗꯃꯛꯇ ꯑꯃꯗꯤ ꯌꯦꯡꯕꯤꯔꯤꯕ ꯃꯌꯥꯝ ꯄꯨꯝꯅꯃꯛꯄꯨꯁꯨ ꯑꯔꯣꯏꯕꯗ ꯔꯥꯀꯦꯁ ꯊꯧꯗꯥꯝꯅ ꯈꯨꯔꯨꯝꯖꯔꯤ꯫ ꯃꯥꯁꯇꯔ ꯇꯧꯕꯤꯅꯤꯡꯕ ꯃꯍꯩꯔꯣꯏꯁꯤꯡꯒꯤꯗꯃꯛꯇ ꯁ꯭ꯄꯥꯔꯀꯜ ꯏꯖꯨ ꯁꯥꯔꯚꯤꯁꯅ ꯑꯦꯕ꯭ꯔꯣꯗꯇ ꯃꯥꯁꯇꯔ ꯇꯧꯕ ꯌꯥꯕꯒꯤ ꯈꯨꯗꯣꯡꯆꯥꯕ ꯄꯤꯖꯔꯤ꯫ ꯃꯦꯅꯦꯖꯃꯦꯟꯠ, ꯏꯟꯖꯤꯅꯤꯌꯔꯤꯡ, ꯄ꯭ꯔꯣꯐꯦꯁꯅꯦꯜ ꯀꯣꯔꯁ ꯌꯥꯎꯅ ꯑꯦꯅꯤ ꯁꯕꯖꯦꯛꯇ ꯃꯥꯁꯇꯔ ꯇꯧꯕꯒꯤ ꯈꯨꯗꯣꯡꯆꯥꯕ ꯄꯤꯖꯔꯤ꯫ ꯇꯝꯕꯤꯅꯤꯡꯕ ꯃꯍꯩꯔꯣꯏꯁꯤꯡꯒꯤꯗꯃꯛꯇ ꯀꯣꯔꯁ ꯁꯦꯂꯦꯛꯁꯟ, documentation, English language training, visa application, mock interview preparation, accommodationꯅꯆꯤꯡꯕ ꯁ꯭ꯄꯥꯔꯀꯜꯒꯤ ꯃꯥꯏꯀꯩꯗꯒꯤ ꯃꯇꯦꯡ ꯄꯤꯖꯔꯤ꯫ ꯂꯣꯏꯅꯅ 100% education loan, scholarship facilities, part time job assistantꯀꯤ ꯈꯨꯗꯣꯡꯆꯥꯕꯁꯨ ꯄꯤꯖꯔꯤ꯫ ꯍꯥꯏꯔꯤꯕ ꯀꯟꯇ꯭ꯔꯤꯁꯤꯡ ꯑꯗꯨꯗꯤ UK, USA, Ireland, Australia, Russia, Italy, ꯖꯔꯃꯅꯤꯅꯆꯤꯡꯕꯅꯤ꯫ ꯑꯀꯨꯞꯄ ꯃꯔꯣꯜꯒꯤꯗꯃꯛꯇ 7005273217 ꯅꯠꯇ꯭ꯔꯒ 9366230077 ꯅꯠꯇ꯭ꯔꯒ ꯑꯩꯈꯣꯏꯒꯤ office North East Window TV Building, ꯍꯠꯇꯥ, ꯅ꯭ꯌꯨ ꯆꯦꯛꯀꯣꯟ ꯔꯣꯗꯇ ꯂꯦꯡꯁꯤꯟꯕꯤꯔꯛꯎ꯫ ꯅꯔꯁꯁꯤꯡꯒꯤꯗꯃꯛ ꯑꯆꯧꯕ ꯑꯣꯄꯣꯔꯆꯨꯅꯤꯇꯤ ꯑꯃ ꯄꯨꯗꯨꯅ ꯂꯥꯛꯆꯔꯤ, ꯃꯗꯨꯗꯤ ꯍꯧꯖꯤꯛ ꯍꯧꯖꯤꯛ ꯃꯂꯦꯁꯤꯌꯥꯅ ꯏꯟꯗꯤꯌꯟ ꯅꯔꯁꯁꯤꯡꯒꯤ ꯑꯣꯏꯕ ꯈꯨꯗꯣꯡꯆꯥꯕ ꯄꯤꯅꯕꯒꯤꯗꯃꯛ ꯃꯤꯠꯌꯦꯡ ꯆꯪꯂꯛꯂꯤ꯫ BSc ꯅꯔꯁꯤꯡ ꯂꯣꯏꯔꯕ ꯆꯍꯤ 3ꯗꯒꯤ ꯇꯥꯗꯅ ꯑꯦꯛꯁꯄꯤꯔꯤꯌꯦꯟꯁ ꯂꯩꯔꯕ ꯃꯤꯑꯣꯏꯁꯤꯡꯅ ꯈꯨꯗꯣꯡꯆꯥꯕ ꯑꯁꯤ ꯂꯧꯕꯤꯍꯧ꯫ ꯈꯨꯗꯣꯡꯆꯥꯕ ꯑꯗꯨꯗꯤ ꯊꯥꯒꯤ ꯑꯣꯏꯕ salary 1 lakh, overtime incentive, free accommodation, ticketing ꯑꯃꯁꯨꯡ ꯂꯣꯡ ꯇꯥꯔꯝ ꯚꯤꯖꯥ ꯑꯁꯤꯅꯆꯤꯡꯕ ꯈꯨꯗꯣꯡꯆꯥꯕꯁꯤꯡ ꯑꯁꯤ ꯐꯪꯕꯤꯒꯅꯤ꯫ ꯑꯀꯨꯞꯄ ꯃꯔꯣꯜꯒꯤꯗꯃꯛ ꯃꯈꯥꯗ ꯄꯤꯖꯔꯤꯕ 7005273217 ꯅꯠꯇ꯭ꯔꯒ 7005063196ꯇ ꯀꯟꯇꯦꯛ ꯇꯧꯕꯤꯔꯛꯎ ꯅꯠꯇ꯭ꯔꯒ ꯑꯩꯈꯣꯏꯒꯤ office North East Window TV Building, ꯍꯠꯇꯥ, ꯅ꯭ꯌꯨ ꯆꯦꯛꯀꯣꯟ ꯔꯣꯗꯇ ꯂꯦꯡꯁꯤꯟꯕꯤꯔꯛꯎ꯫ ꯀ꯭ꯂꯥꯁ 12 ꯑꯃꯁꯨꯡ ꯒ꯭ꯔꯦꯖꯨꯑꯦꯠ ꯂꯣꯏꯔꯕ ꯃꯍꯩꯔꯣꯏꯁꯤꯡꯒꯤꯗꯃꯛꯇ ꯖꯔꯃꯅꯤꯗ ꯑꯣꯁꯕꯤꯜꯗꯨꯡ ꯄ꯭ꯔꯣꯒ꯭ꯔꯥꯝ ꯇꯝꯕ ꯌꯥꯕꯒꯤ ꯈꯨꯗꯣꯡꯆꯥꯕ ꯄꯤꯖꯔꯤ꯫ ꯍꯥꯏꯔꯤꯕ ꯄ꯭ꯔꯣꯒ꯭ꯔꯥꯝꯁꯤꯡ ꯑꯗꯨꯗꯤ, ꯑꯍꯥꯟꯕꯗ ꯑꯦꯀꯥꯎꯟꯇꯦꯟꯁꯤ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯀꯃꯔꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯑꯅꯤꯁꯨꯕꯗ ꯍꯣꯇꯦꯜ ꯃꯦꯅꯦꯖꯃꯦꯟꯠ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯑꯦꯅꯤ ꯁ꯭ꯇ꯭ꯔꯤꯝꯗ 50% ꯐꯪꯕ ꯑꯣꯏꯒꯗꯕꯅꯤ꯫ ꯑꯍꯨꯝꯁꯨꯕꯗ ꯏꯂꯦꯛꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯃꯔꯤꯁꯨꯕꯗ ꯃꯦꯀꯥꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯃꯉꯥꯁꯨꯕꯗ ꯀꯟꯁꯇ꯭ꯔꯛꯁꯟ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯇꯔꯨꯛꯁꯨꯕꯗ ꯑꯣꯇꯣꯃꯦꯇꯤꯛ, ꯃꯦꯀꯥꯇ꯭ꯔꯣꯅꯤꯛ ꯏꯟꯖꯤꯅꯤꯌꯔꯤꯡ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯇꯔꯦꯠꯁꯨꯕꯗ, ꯏꯂꯦꯛꯇ꯭ꯔꯤꯀꯦꯜ ꯏꯟꯖꯤꯅꯤꯌꯔꯤꯡ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯅꯤꯄꯥꯟꯁꯨꯕꯗ, ꯃꯦꯗꯤꯀꯦꯜ ꯇꯦꯛꯅꯤꯁꯤꯌꯟ ꯔꯦꯗꯤꯑꯣꯂꯣꯖꯤ ꯑꯦꯁꯤꯁꯇꯦꯟꯠ, MTRA ꯇꯝꯅꯕꯒꯤꯗꯃꯛꯇ ꯑꯦꯅꯤ ꯁ꯭ꯇ꯭ꯔꯤꯝꯗ 50% ꯐꯪꯕ ꯑꯣꯏꯒꯗꯕꯅꯤ꯫ ꯃꯥꯄꯟꯁꯨꯕꯗ, ꯃꯦꯗꯤꯀꯦꯜ ꯑꯦꯁꯤꯁꯇꯦꯟꯠ ꯑꯃꯁꯨꯡ 10ꯁꯨꯕꯗ ꯅꯔꯁꯤꯡ ꯍꯥꯏꯔꯤꯕꯁꯤꯡ ꯑꯁꯤ ꯇꯝꯅꯕꯒꯤꯗꯃꯛꯇ 12 ꯅꯠꯇ꯭ꯔꯒ ꯒ꯭ꯔꯦꯖꯨꯑꯦꯠ ꯂꯣꯏꯔꯕꯁꯤꯡꯅ ꯑꯦꯄ꯭ꯂꯥꯏ ꯇꯧꯕ ꯌꯥꯒꯅꯤ꯫ ꯂꯣꯏꯅꯅ ꯍꯥꯏꯔꯤꯕ ꯄ꯭ꯔꯣꯒ꯭ꯔꯥꯝꯁꯤꯡ ꯑꯁꯤ ꯇꯝꯕ ꯃꯍꯩꯔꯣꯏꯁꯤꯡꯅ ꯊꯥꯒꯤ ꯑꯣꯏꯕ ꯁ꯭ꯇꯥꯏꯄꯦꯟ 75,000ꯗꯒꯤꯅ 1 ꯂꯥꯈ ꯐꯥꯎꯕ ꯆꯍꯤ 3 ꯐꯪꯒꯅꯤ꯫ ꯂꯣꯏꯅꯅ 100% ꯖꯣꯕ ꯒꯥꯔꯦꯟꯇꯤ ꯏꯟ ꯖꯔꯃꯅꯤꯗ ꯑꯣꯏꯒꯅꯤ꯫ ꯂꯣꯏꯅ ꯂꯣꯏꯅꯅ 100% ꯑꯦꯖꯨꯀꯦꯁꯟ ꯂꯣꯟꯁꯨ ꯁꯄꯣꯔꯠ ꯇꯧꯖꯒꯅꯤ꯫ ꯑꯀꯨꯞꯄ ꯃꯔꯣꯜꯒꯤꯗꯃꯛ 7005063196ꯇ ꯀꯟꯇꯦꯛ ꯇꯧꯕꯤꯔꯛꯎ꯫